ꯃꯌꯥꯝꯕꯨ ꯑꯍꯥꯟꯕꯃꯛꯇꯗ ꯋꯥꯔꯤ ꯅꯆꯣꯝꯒꯤ ꯃꯥꯏꯀꯩꯗꯒꯤ ꯏꯀꯣꯛ ꯅꯣꯟꯅ ꯇꯔꯥꯝꯅ ꯑꯣꯛꯆꯔꯤ꯫ ꯑꯩꯈꯣꯏꯅ ꯉꯁꯤꯁꯨ ꯃꯤꯌꯥꯝꯒꯤꯗꯃꯛꯇ ꯄꯨꯗꯨꯅ ꯂꯥꯛꯆꯔꯤ ꯑꯩꯈꯣꯏꯅ ꯊꯥꯖꯔꯝꯕ ꯋꯥꯔꯤꯗ ꯅꯅꯥꯎ ꯃꯤꯠꯂꯪ ꯁꯤꯖꯟ 2ꯒꯤ ꯇꯔꯦꯠꯁꯨꯕ ꯇꯥꯡꯀꯛ꯫ ꯉꯁꯤꯒꯤ ꯇꯥꯡꯀꯛꯁꯤꯗꯅ ꯋꯥꯔꯤꯁꯤꯅ ꯀꯔꯤ ꯀꯝꯗꯧꯔꯤꯕ ꯍꯥꯏꯕꯗꯣ ꯃꯌꯥꯝ ꯄꯨꯝꯅꯃꯛꯅ ꯋꯥꯔꯤ ꯑꯁꯤ ꯑꯃꯨꯛ ꯄꯨꯟꯅ ꯇꯥꯃꯤꯟꯅꯔꯁꯤ꯫ ꯇꯥꯕꯤꯔꯁꯤ ꯅꯅꯥꯎ ꯃꯤꯠꯂꯪ ꯁꯤꯖꯟ 2ꯒꯤ ꯇꯔꯦꯠꯁꯨꯕ ꯇꯥꯡꯀꯛ꯫ ꯇꯔꯨꯛꯁꯨꯕ ꯇꯥꯡꯀꯛꯇꯨꯒꯤ ꯂꯣꯏꯁꯤꯜꯂꯛꯄ ꯃꯇꯝꯗꯅꯤ꯫ ꯃꯇꯩ ꯃꯅꯥꯎ ꯑꯅꯤ ꯑꯗꯨꯒꯤ ꯇꯧꯕ ꯉꯝꯕ ꯃꯇꯤꯛ ꯃꯌꯥꯏ ꯀꯌꯥ ꯑꯁꯦ ꯑꯁꯣꯝꯗ ꯁꯨꯃꯤꯂꯥꯁꯨ ꯄꯥꯎ ꯇꯥꯔꯕꯅꯤ꯫ ꯇꯁꯦꯡꯕꯃꯛꯀꯤꯗꯤ ꯊꯧꯗꯣꯛ ꯑꯁꯤ ꯂꯦꯛꯊꯕꯤꯅ ꯅꯅꯥꯎ ꯃꯤꯠꯂꯪꯒꯤ ꯑꯃꯨꯛ ꯍꯟꯅ ꯄꯣꯛꯂꯛꯄ ꯃꯄꯣꯛ ꯑꯣꯏꯔꯤꯕꯤ ꯅꯨꯄꯤ ꯃꯆꯥ ꯑꯁꯤꯅ ꯇꯧꯔꯤꯕꯅꯤ ꯍꯥꯏꯕꯗꯤ ꯑꯃꯥꯏꯕꯁꯤꯅꯁꯨ ꯈꯪꯕ ꯅꯠꯇꯦ꯫ ꯃꯍꯩ ꯀꯜꯂ ꯀꯜꯂꯕ ꯁꯥꯔꯣꯏ ꯀꯌꯥ ꯑꯃ ꯊꯥꯈꯤꯕꯗ ꯈꯨꯗꯤꯡꯃꯛꯁꯤꯡ ꯑꯁꯤ ꯑꯋꯥꯕ ꯈꯨꯗꯣꯡꯊꯤꯕ ꯅꯪꯂꯕꯗ ꯁꯨꯃꯤꯂꯥ ꯁꯥꯎꯕꯅ ꯃꯩ ꯍꯧꯔꯗꯨꯅ, "ꯍꯟꯗꯛꯃꯛꯇꯤ ꯅꯇꯩ ꯅꯅꯥꯎ ꯅꯈꯣꯏ ꯑꯅꯤꯁꯦ ꯅꯈꯣꯏꯅ ꯇꯧꯕ ꯉꯝꯕ ꯃꯍꯩ ꯑꯗꯣ ꯀꯌꯥꯒꯤ ꯃꯇꯤꯛ ꯉꯝꯂꯕꯅꯣ ꯌꯦꯡꯅꯕ ꯇꯥꯔꯦ꯫ ꯑꯗꯨ ꯑꯣꯏꯕ ꯇꯥꯔꯒꯗꯤ ꯑꯩ ꯀꯩꯗꯧꯒꯅꯤ?" ꯍꯥꯏꯕꯒꯤ ꯋꯥꯈꯜꯗ ꯃꯥꯒꯤ ꯅꯥꯛꯇ ꯃꯇꯝ ꯄꯨꯝꯅꯃꯛꯇ ꯃꯥꯒꯤ ꯃꯇꯦꯡ ꯄꯥꯡꯗꯨꯅ ꯊꯝꯂꯤꯕ ꯂꯝ ꯈꯨꯅꯨ ꯑꯁꯦ ꯍꯧꯖꯤꯛꯇꯤ ꯃꯇꯩ ꯃꯅꯥꯎ ꯑꯅꯤꯁꯤꯒꯤ ꯃꯅꯥꯛꯇ ꯊꯥꯔꯒꯦ ꯍꯥꯏꯗꯨꯅ ꯁꯨꯃꯤꯂꯥꯅ ꯃꯍꯩ ꯃꯁꯤꯡ ꯁꯣꯟꯕ ꯍꯧꯈ꯭ꯔꯦ꯫ ꯁꯨꯃꯤꯂꯥꯗꯤ ꯏꯟꯈꯠꯂꯛꯄ ꯂꯩꯁꯥꯕꯤ ꯃꯆꯥ ꯑꯃ ꯑꯣꯏꯕ ꯑꯃꯗꯤ ꯑꯁꯤꯒꯨꯝꯕ ꯃꯤꯅ ꯂꯥꯛꯆ ꯈꯨꯗꯨꯝ ꯆꯜꯂꯛꯄ ꯃꯇꯝꯗ ꯃꯁꯥꯗ ꯍꯦꯟꯅ ꯁꯥꯎꯅꯤꯡꯕ ꯀꯌꯥ ꯑꯁꯤꯅ ꯋꯥꯈꯜ ꯑꯁꯦ ꯃꯥꯅ ꯐꯥꯊꯕ ꯇꯧꯗꯅ ꯇꯧꯈꯤꯕ ꯊꯕꯛꯅꯤ꯫ ꯃꯇꯝ ꯑꯁꯤꯗ ꯅꯟꯗꯣ ꯂꯩꯇꯦ꯫ ꯅꯟꯗꯣ ꯂꯩꯔꯝꯕ ꯇꯥꯔꯕꯗꯤ ꯋꯥ ꯈꯔ ꯈꯟꯅꯔꯝꯕꯁꯨ ꯌꯥꯏ, ꯍꯥꯏꯅꯔꯝꯕꯁꯨ ꯌꯥꯏ꯫ ꯂꯝ ꯈꯨꯅꯨ ꯑꯁꯦ ꯃꯥꯒꯤ ꯃꯍꯩ ꯑꯗꯨꯒꯤ ꯃꯇꯦꯡꯅ ꯊꯥꯈꯤꯕꯅꯤ ꯑꯃꯥꯏꯕꯗꯨꯒꯤ ꯃꯅꯥꯛ ꯃꯥꯒꯤ ꯈꯨꯜ ꯑꯗꯨ ꯇꯝꯅ꯫ ꯁꯣꯝꯗꯅ ꯀꯔꯤ ꯀꯝꯗꯧꯔꯤ? ꯄꯤꯛꯂꯤꯕꯤ ꯑꯉꯥꯡ ꯅꯨꯄꯤ ꯃꯆꯥ ꯑꯃ ꯑꯣꯏꯖꯕ ꯇꯥꯔꯕꯁꯨ ꯂꯦꯛꯊꯕꯤ ꯋꯥꯈꯜ ꯃꯣꯟ ꯃꯣꯟ ꯈꯜꯂꯤ꯫ ꯃꯁꯥꯗ ꯂꯥꯏꯒꯤ ꯃꯇꯤꯛ ꯃꯌꯥꯏ ꯌꯥꯎꯕꯅꯤꯅ ꯈꯨꯗꯤꯡꯃꯛꯁꯤꯡ ꯑꯁꯦ ꯇꯨꯡꯗ ꯀꯔꯤ ꯂꯥꯛꯄ ꯌꯥꯏ, ꯀꯔꯤ ꯑꯣꯏꯔꯛꯀꯅꯤ ꯍꯥꯏꯕꯁꯦ ꯃꯥꯅ ꯃꯥꯡꯖꯧꯅꯅ ꯀꯔꯤꯒꯨꯝꯕ ꯈꯔ ꯑꯗꯨꯝ ꯋꯥꯈꯜ ꯑꯣꯏꯅ ꯈꯜꯂꯤ꯫ ꯃꯁꯤꯗꯁꯨ ꯅꯠꯇꯅ ꯃꯃꯥ ꯃꯄꯥ ꯑꯅꯤꯅ ꯏꯪꯈꯣꯜꯗ ꯊꯕꯛ ꯁꯨꯗꯨꯅ ꯂꯩꯔꯤꯉꯩ ꯃꯇꯝꯗꯁꯨ ꯃꯥꯅ ꯉꯁꯤ ꯉꯁꯤꯃꯛ ꯐꯥꯖꯤꯟꯗꯨꯅ ꯊꯝꯂꯤꯕ ꯃꯀꯣꯛ ꯑꯃꯗꯤ ꯃꯃꯩ ꯑꯁꯦ ꯃꯇꯝ ꯄꯨꯝꯅꯃꯛꯇ ꯃꯃꯥꯅ ꯃꯄꯥꯅ ꯎꯈꯤꯅꯤ ꯍꯥꯏꯗꯨꯅ ꯌꯥꯝꯅ ꯆꯦꯛꯁꯤꯟꯅ ꯂꯣꯠꯅ ꯊꯝꯃꯤ꯫ ꯃꯍꯥꯛꯅ ꯃꯇꯝ ꯑꯌꯥꯝꯕꯗ ꯄꯨꯜꯂꯒ ꯊꯝꯃꯤ꯫ ꯃꯔꯛꯁꯤꯗ ꯃꯃꯩꯗꯤ ꯑꯐꯕ ꯋꯥꯈꯜ ꯈꯔ ꯈꯜꯂꯤ, ꯑꯗꯨꯒ ꯃꯀꯣꯛꯇꯤ ꯐꯠꯇꯕ ꯋꯥꯈꯜ ꯑꯁꯦ ꯌꯥꯝꯅ ꯂꯩꯕꯅ ꯃꯔꯝ ꯑꯣꯏꯔꯒ ꯃꯍꯥꯛꯄꯨ ꯂꯦꯛꯊꯕꯤꯅ ꯍꯦꯟꯅ ꯂꯥꯛꯅꯒꯦ ꯍꯥꯏꯗꯨꯅꯁꯨ ꯈꯟꯕꯅꯤ꯫ ꯀꯣꯟꯅꯊꯪꯗ ꯃꯍꯥꯛ ꯑꯃꯨꯛ ꯍꯟꯅ ꯐꯠꯇꯕ ꯊꯕꯛ ꯀꯌꯥ ꯑꯁꯤ ꯇꯧꯖꯔꯔꯣꯏ ꯍꯥꯏꯗꯨꯅ ꯃꯥꯅ ꯈꯨꯔꯨꯝꯖꯗꯨꯅ ꯍꯥꯏꯖꯕꯗꯒꯤ ꯂꯦꯛꯊꯕꯤꯅ ꯃꯇꯨꯡꯗꯗꯤ ꯀꯔꯤꯒꯨꯝꯕ ꯇꯧꯕ ꯇꯥꯔꯕꯗꯤ ꯅꯪꯕꯨ ꯍꯦꯟꯅ ꯂꯥꯛꯅꯒꯅꯤ, ꯄꯨꯟꯒꯅꯤ ꯍꯥꯏꯕꯁꯦ ꯃꯥꯅ ꯌꯥꯝꯅ ꯆꯦꯛꯁꯤꯟꯕ ꯋꯥ ꯑꯣꯏꯅ ꯍꯥꯏꯔꯝꯃꯤ꯫ ꯃꯈꯣꯏ ꯑꯅꯤ ꯑꯁꯦ ꯂꯦꯛꯊꯕꯤꯅ ꯃꯃꯥ ꯃꯄꯥ ꯂꯩꯇꯕ ꯃꯇꯝꯗ ꯂꯣꯟꯅ ꯃꯆꯤ ꯃꯌꯥꯗ ꯊꯣꯛꯇꯨꯅ ꯑꯗꯨꯝ ꯂꯣꯏꯅꯩ ꯁꯥꯟꯅꯩ꯫ ꯃꯥꯅ ꯇꯧꯒꯗꯕ ꯊꯕꯛꯁꯤꯡ ꯑꯃꯗꯤ ꯃꯥꯅ ꯆꯠꯄ ꯃꯇꯝꯗ ꯇꯧꯕ ꯌꯥꯕ ꯊꯕꯛ, ꯇꯧꯕ ꯌꯥꯗꯕ ꯊꯕꯛꯁꯤꯡ ꯑꯁꯦ ꯃꯤꯇꯝ ꯑꯅꯤꯁꯤꯗ ꯃꯥꯅ ꯂꯣꯟꯅ ꯂꯣꯟꯅ ꯍꯥꯏꯔꯤ, ꯂꯣꯟꯅ ꯂꯣꯟꯅ ꯇꯥꯛꯂꯔꯤ꯫ ꯅꯨꯃꯤꯠ ꯑꯁꯤ ꯅꯣꯡꯃꯥꯏꯖꯤꯡ ꯅꯨꯃꯤꯠꯅꯤ꯫ ꯂꯦꯛꯊꯕꯤ ꯁꯥꯟꯅꯕ ꯆꯠꯀꯦ ꯇꯧꯕ ꯃꯇꯝꯗ ꯃꯃꯥꯅ ꯃꯄꯥꯅꯕꯨꯗꯤ ꯃꯥꯕꯨ ꯁꯥꯟꯅꯕ ꯆꯠꯍꯟꯅꯤꯡꯗꯦ꯫ ꯊꯣꯛꯈꯤꯕ ꯇꯥꯔꯕꯗꯤ ꯍꯜꯂꯛꯀꯅꯤ ꯍꯥꯏꯕ ꯈꯪꯗꯦ, ꯅꯪ ꯂꯥꯞꯅ ꯆꯠꯈꯤꯅꯨ ꯍꯥꯏꯗꯨꯅꯗꯤ ꯈꯥꯝꯃꯤ꯫ ꯑꯗꯨꯕꯨ ꯃꯃꯥꯟꯅꯕ ꯃꯃꯥꯟꯅꯕꯤꯁꯤꯡ ꯑꯁꯣꯝꯒꯤ ꯂꯝꯄꯥꯛ ꯃꯆꯥꯗ ꯁꯥꯟꯅꯔꯤ, ꯃꯥꯁꯨ ꯌꯥꯎꯔꯨꯒꯦ ꯍꯥꯏꯔꯝꯂꯒ ꯊꯣꯛꯈꯤ꯫ ꯑꯗꯨꯕꯨ ꯃꯥꯅ ꯊꯣꯛꯂꯤꯕꯁꯤꯗꯤ ꯃꯤꯇꯝ ꯑꯅꯤ ꯑꯁꯤꯕꯨ ꯃꯅꯤꯡ ꯇꯝꯅ ꯊꯥꯗꯣꯛꯄꯤꯗꯨꯅ ꯃꯥꯒ ꯂꯣꯏꯅꯒꯦ ꯁꯥꯟꯅꯒꯦ ꯍꯥꯏꯗꯨꯅ ꯊꯣꯛꯂꯤꯕꯅꯤ꯫ ꯑꯁꯨꯝꯅ ꯂꯝꯄꯥꯛ ꯑꯗꯣꯝꯗ ꯃꯤꯇꯝ ꯑꯅꯤ ꯑꯁꯤ ꯃꯥꯅ ꯂꯣꯟꯅ ꯄꯨꯗꯨꯅ ꯂꯥꯛꯏ꯫ ꯂꯝꯄꯥꯛꯁꯤꯗ ꯃꯈꯣꯏꯒ ꯆꯥꯎꯕ ꯃꯥꯟꯅꯒꯗꯕ ꯃꯃꯥꯟꯅꯕ ꯃꯃꯥꯟꯅꯕꯤꯁꯤꯡꯁꯨ ꯉꯁꯤꯗꯤ ꯅꯣꯡꯃꯥꯏꯖꯤꯡ ꯅꯨꯃꯤꯠ ꯑꯣꯏꯕꯁꯤꯗ ꯃꯈꯣꯏꯁꯨ ꯂꯣꯏꯅ ꯁꯥꯟꯅꯕ ꯊꯣꯛꯂꯛꯄ ꯃꯇꯝꯅꯤ꯫ ꯃꯆꯤ ꯃꯇꯥꯏ ꯑꯃꯗ ꯇꯨꯃꯤꯟꯅ ꯐꯝꯗꯨꯅ ꯂꯦꯛꯊꯕꯤ ꯃꯤꯇꯝ ꯑꯅꯤ ꯑꯁꯤ ꯃꯥꯅ ꯄꯨꯟꯁꯤ ꯂꯨꯞꯇ ꯊꯥꯗꯣꯛꯄꯤꯔꯛꯏ꯫ ꯊꯥꯗꯣꯛꯄ ꯃꯇꯝ ꯑꯁꯤꯗ ꯃꯃꯩ ꯑꯃꯗꯤ ꯃꯀꯣꯛ ꯑꯁꯦ ꯍꯔꯥꯎꯕꯅ ꯈꯝ ꯊꯦꯡꯂꯦ꯫ ꯂꯝꯄꯥꯛ ꯃꯆꯥꯁꯤꯗ ꯃꯈꯣꯏ ꯑꯅꯤ ꯑꯁꯦ ꯆꯦꯟ ꯆꯣꯡꯗꯨꯅ ꯍꯔꯥꯎꯅ ꯅꯨꯡꯉꯥꯏꯅ ꯁꯥꯟꯅꯩ꯫ ꯑꯁꯣꯝꯗ ꯑꯉꯥꯡ ꯃꯌꯥꯝ ꯊꯣꯔꯛꯂꯤꯕ ꯃꯈꯣꯏꯁꯤꯡ ꯑꯗꯨꯒꯤ ꯃꯔꯛꯇ ꯆꯪꯒꯦ ꯍꯥꯏꯗꯨꯅ ꯇꯧꯕ ꯃꯇꯝ ꯑꯁꯤꯗ ꯂꯦꯛꯊꯕꯤꯅ, "ꯆꯪꯒꯅꯨ, ꯅꯈꯣꯏ ꯑꯅꯤ ꯆꯪꯂꯨꯕ ꯇꯥꯔꯕꯗꯤ ꯁꯥꯟꯅꯔꯤꯕꯁꯤꯡ ꯑꯗꯨ ꯀꯤꯈꯤꯅꯤ, ꯅꯈꯣꯏ ꯑꯅꯤ ꯑꯁ꯭ꯋꯥꯏꯗ ꯂꯩꯌꯨ" ꯍꯥꯏꯗꯨꯅ ꯍꯥꯏ꯫ ꯃꯇꯝ ꯑꯁꯤꯗ ꯃꯀꯣꯛꯅ ꯍꯥꯏꯔꯝꯃꯤ, "ꯁꯛ ꯑꯁꯤ ꯎꯍꯟꯗꯅ ꯃꯈꯣꯏꯒꯤ ꯃꯅꯥꯛꯇ ꯉꯥꯏꯍꯥꯛꯇꯪ ꯁꯥꯟꯅꯕ ꯌꯥꯎꯔꯒꯗꯤ ꯌꯥꯝꯅ ꯅꯨꯡꯉꯥꯏꯒꯅꯤ, ꯁꯛ ꯎꯍꯜꯂꯣꯏ" ꯍꯥꯏꯗꯨꯅ ꯍꯥꯏ꯫ ꯃꯃꯩꯁꯨ ꯑꯃꯠꯇ ꯑꯣꯏꯅ ꯃꯀꯣꯛꯅ ꯍꯥꯏꯔꯤꯕ ꯋꯥ ꯑꯁꯤ ꯌꯥꯗꯨꯅ ꯃꯈꯣꯏ ꯑꯅꯤ ꯂꯣꯏꯅ ꯆꯪꯁꯤꯜꯂꯝꯃꯤ꯫ ꯑꯗꯨꯒ ꯍꯧꯖꯤꯛꯇꯤ ꯑꯉꯥꯡꯁꯤꯡ ꯑꯗꯨꯅ ꯁꯥꯟꯅꯔꯤꯕ ꯑꯆꯥꯄꯣꯠꯄꯨ ꯆꯥꯕ ꯌꯥꯎꯔꯤ, ꯀꯔꯤꯒꯨꯝꯕꯗꯅ ꯕꯣꯜ ꯀꯥꯎꯕ ꯌꯥꯎꯔꯤ, ꯃꯈꯣꯏꯁꯤꯡ ꯑꯗꯨꯕꯨ ꯌꯦꯡ ꯌꯦꯡꯗꯨꯅ ꯃꯃꯩ ꯑꯃꯗꯤ ꯃꯀꯣꯛ ꯑꯁꯦ ꯌꯥꯝꯅ ꯅꯨꯡꯉꯥꯏꯖꯔꯝꯃꯤ꯫ ꯃꯇꯧꯁꯤꯡ ꯑꯗꯨ ꯎꯔꯒ ꯂꯦꯛꯊꯕꯤꯁꯨ ꯈꯔ ꯂꯥꯞꯇꯛꯅ ꯅꯨꯡꯉꯥꯏꯖꯔꯤ꯫ ꯑꯉꯥꯡꯅꯤ ꯍꯥꯏꯖꯕꯒꯤ ꯋꯥꯅꯤ, ꯃꯥꯗꯤ ꯂꯥꯏꯅꯤ꯫ ꯈꯨꯗꯤꯡꯃꯛꯁꯤꯡ ꯑꯁꯤ ꯂꯣꯏꯅ ꯈꯪꯕ ꯎꯕ ꯉꯝꯕ ꯑꯉꯥꯡꯅꯤ꯫ ꯉꯥꯏꯍꯥꯛꯇꯪꯒꯤ ꯃꯇꯨꯡꯗꯗꯤ ꯁꯥꯟꯅꯔꯝꯕ ꯑꯉꯥꯡꯁꯤꯡꯗꯨꯒꯤ ꯃꯔꯛꯇ ꯑꯆꯥꯄꯣꯠ ꯆꯥꯔꯝꯕ ꯑꯉꯥꯡ ꯑꯃꯗꯤ ꯌꯥꯝꯅ ꯀꯟꯅ ꯍꯧꯅ ꯄꯥꯈꯠꯅ ꯀꯞꯂꯛꯏ꯫ ꯃꯥꯅ ꯀꯞꯄ ꯈꯣꯟꯖꯦꯜ ꯑꯗꯨ ꯇꯥꯕꯗ ꯑꯁꯣꯝ ꯅꯥꯀꯟꯗ ꯐꯝꯂꯒ ꯂꯩꯔꯝꯕ ꯂꯦꯛꯊꯕꯤꯁꯦ ꯀꯩꯗꯧꯔꯕꯖꯥꯠꯅꯣ, ꯃꯀꯣꯛ ꯑꯃꯗꯤ ꯃꯃꯩꯒꯤ ꯁꯛ ꯑꯁꯤ ꯎꯈ꯭ꯔꯕ꯭ꯔꯥ, ꯀꯤꯕꯗꯒꯤ ꯀꯞꯂꯤꯕ꯭ꯔꯥ ꯍꯥꯏꯗꯨꯅ ꯃꯥꯁꯦ ꯌꯥꯝ ꯌꯥꯡꯅ ꯆꯦꯟꯁꯤꯜꯂꯛꯏ꯫ ꯃꯇꯝ ꯑꯁꯤꯗ ꯃꯃꯩꯁꯨ ꯃꯅꯥꯛꯁꯤꯗꯒꯤ ꯄꯪꯂꯥꯞ ꯂꯥꯞꯇꯅ ꯃꯥꯁꯨ ꯂꯩ꯫ ꯃꯇꯧ ꯑꯁꯤꯕꯨ ꯌꯥꯝꯅ ꯉꯛꯅ ꯃꯥꯅꯁꯨ ꯌꯦꯡꯏ꯫ ꯑꯗꯨꯒ ꯃꯀꯣꯛꯇꯤ ꯈꯔ ꯂꯥꯞꯅ ꯂꯩꯈ꯭ꯔꯕꯅꯤ꯫ ꯑꯉꯥꯡꯁꯤꯡ ꯑꯗꯨꯒꯤ ꯃꯔꯛꯇ ꯑꯃꯅ ꯑꯃꯕꯨ ꯊꯦꯝꯅꯗꯨꯅ, "ꯀꯩꯗꯧꯔꯒꯦ, ꯀꯩꯗꯧꯔꯒꯦ?" ꯍꯥꯏꯗꯨꯅ ꯋꯥ ꯍꯪꯕꯗ, ꯂꯦꯛꯊꯕꯤꯅꯁꯨ "ꯀꯩꯗꯧꯔꯕꯅꯣ?" ꯍꯥꯏꯗꯨꯅ ꯋꯥ ꯍꯪꯉꯤ꯫ ꯃꯇꯝ ꯑꯁꯤꯗ ꯑꯉꯥꯡ ꯑꯗꯨꯅ ꯀꯞꯂꯒ ꯃꯥꯅ ꯆꯥꯔꯝꯕ ꯑꯆꯥꯄꯣꯠꯇꯨ ꯃꯥꯡꯈ꯭ꯔꯦ, ꯑꯆꯥꯄꯣꯠꯇꯨ ꯂꯥꯛꯈ꯭ꯔꯦ, ꯅꯪꯅꯔ ꯅꯪꯅꯔ ꯍꯥꯏꯗꯨꯅ ꯃꯈꯣꯏ ꯃꯁꯦꯟꯒꯤ ꯃꯔꯛꯇ ꯈꯨꯠ ꯊꯤꯟꯅꯗꯨꯅ ꯈꯠꯅꯕꯒꯤ ꯃꯥꯅ ꯃꯥꯜꯂꯤ, ꯃꯥꯅ ꯃꯥꯜꯂꯤ ꯍꯥꯏꯗꯨꯅ ꯐꯨꯅꯒꯗꯕꯒꯤ ꯃꯑꯣꯡ ꯑꯃ ꯇꯧꯔꯛꯏ꯫ ꯁꯥꯟꯅꯃꯤꯟꯅꯔꯤꯕ ꯑꯉꯥꯡꯁꯤꯡ ꯑꯗꯨꯁꯨ ꯃꯈꯣꯏꯁꯤꯡ ꯑꯗꯨꯗꯤ ꯑꯃꯠꯇ ꯐꯥꯎꯕ ꯂꯥꯛꯄ ꯆꯥꯕ ꯇꯧꯕ ꯅꯠꯇꯕꯅꯤꯅ, "ꯅꯠꯇꯦ, ꯅꯠꯇꯦ, ꯑꯩ ꯈꯪꯗꯦ, ꯑꯩ ꯈꯪꯗꯦ" ꯍꯥꯏꯗꯨꯅ ꯍꯥꯏꯅꯔꯛꯏ꯫ ꯑꯉꯥꯡ ꯑꯗꯨꯗꯤ ꯀꯟꯅ ꯀꯟꯅ ꯀꯞꯂꯔꯤ꯫ ꯃꯁꯤꯗꯒꯤ ꯂꯦꯛꯊꯕꯤꯅ ꯃꯈꯣꯏꯁꯤꯡ ꯑꯗꯣ ꯃꯨꯟꯅ ꯃꯨꯟꯅ ꯌꯦꯡꯂꯕ ꯃꯇꯨꯡꯗꯗꯤ ꯀꯅꯥꯒꯨꯝꯕ ꯑꯃꯠꯇꯅ ꯑꯆꯥꯄꯣꯠ ꯑꯗꯣ ꯄꯥꯏꯔꯝꯕꯁꯨ ꯎꯗ꯭ꯔꯦ꯫ ꯂꯦꯛꯊꯕꯤꯅ ꯊꯦꯝꯗꯨꯅ, "ꯑꯩꯈꯣꯏ ꯃꯁꯦꯟ ꯄꯩꯁꯥ ꯈꯥꯏꯒꯠꯅꯔꯒ ꯅꯪꯒꯤ ꯑꯆꯥꯄꯣꯠ ꯑꯗꯨ ꯑꯃꯨꯛ ꯍꯟꯅ ꯂꯩꯒꯦ, ꯀꯞꯀꯅꯨ, ꯑꯩꯈꯣꯏ ꯄꯨꯟꯅ ꯁꯥꯟꯅꯃꯤꯟꯅꯁꯤ" ꯍꯥꯏꯗꯨꯅ ꯃꯥꯅ ꯊꯦꯝꯂꯔꯤ꯫ ꯑꯉꯥꯡ ꯑꯗꯣ ꯉꯥꯏꯍꯥꯛꯇꯪ ꯀꯞꯂꯝꯕ ꯇꯥꯔꯕꯁꯨ ꯃꯊꯣꯡ ꯃꯔꯝ ꯈꯪꯗꯅ ꯂꯥꯛꯈꯤꯕ ꯑꯆꯥꯄꯣꯠ ꯑꯣꯏꯕꯅꯤꯅ ꯊꯋꯥꯏ ꯅꯨꯡꯉꯥꯏꯇꯅ ꯉꯥꯏꯍꯥꯛꯇꯪꯗꯤ ꯑꯗꯨꯝ ꯀꯞꯂꯝꯃꯤ꯫ ꯂꯦꯛꯊꯕꯤ ꯃꯍꯥꯛꯄꯨ ꯊꯦꯝꯂꯝꯂꯕ ꯃꯇꯨꯡꯗ ꯑꯁꯣꯝ ꯅꯥꯀꯟꯗ ꯇꯞꯅ ꯇꯞꯅ ꯊꯣꯛꯂꯛꯏ꯫ ꯑꯗꯨꯒ ꯃꯥꯒꯤ ꯃꯅꯥꯛꯇꯁꯨ ꯃꯃꯩ ꯑꯗꯣ ꯂꯥꯛꯑꯝꯃꯤ꯫ ꯑꯁꯨꯝꯅ ꯇꯧꯔꯤꯉꯩ ꯃꯤꯀꯨꯞ ꯈꯔꯒꯤ ꯃꯇꯨꯡꯗꯗꯤ ꯃꯀꯣꯛ ꯑꯁꯦ ꯍꯣꯕꯦ ꯍꯣꯕꯦ ꯂꯦꯛꯊꯕꯤꯒꯤ ꯃꯅꯥꯛꯇ ꯑꯃ ꯆꯦꯟꯁꯤꯜꯂꯛꯏ꯫ ꯑꯗꯨꯒ ꯀꯔꯤꯃꯠꯇ ꯈꯪꯗꯕ ꯑꯃꯒꯤ ꯃꯇꯧꯗ, "ꯀꯩꯗꯧꯔꯤꯕꯅꯣ ꯑꯣꯖꯥ? ꯑꯁꯤꯕꯨ ꯀꯔꯤꯒꯤꯅꯣ ꯀꯞꯅꯔꯤꯁꯤꯕꯨ?" ꯍꯥꯏꯗꯨꯅ ꯃꯥꯅ ꯋꯥ ꯍꯪꯂꯛꯏ꯫ ꯂꯦꯛꯊꯕꯤꯅ ꯈꯨꯝꯃꯤ, "ꯁꯥꯟꯅꯕꯗ ꯑꯆꯥꯄꯣꯠ ꯂꯥꯛꯈ꯭ꯔꯦ꯫ ꯃꯈꯣꯏ ꯃꯁꯦꯟꯒꯤ ꯃꯔꯛꯇ ꯑꯃꯅ ꯂꯥꯛꯈꯤꯕꯖꯥꯠꯅꯤ꯫ ꯑꯩꯁꯨ ꯎꯍꯧꯗ꯭ꯔꯦ꯫ ꯑꯩꯅ ꯁꯣꯝ ꯅꯥꯀꯟꯗ ꯂꯩꯔꯤꯉꯩ ꯎꯗꯕꯅꯤ꯫ ꯌꯥꯝꯅ ꯀꯟꯅꯕꯨ ꯀꯞꯄꯤꯅꯤ꯫ ꯍꯣꯔꯦꯟ ꯄꯩꯁꯥ ꯈꯥꯏꯒꯠꯅꯔꯒ ꯑꯆꯥꯄꯣꯠ ꯑꯃ ꯂꯩꯗꯗꯤ ꯌꯥꯔꯔꯣꯏ꯫" ꯃꯗꯨꯒꯤ ꯋꯥꯗꯨ ꯇꯥꯕꯗ ꯃꯀꯣꯛꯅ ꯃꯇꯦꯡ ꯄꯥꯡꯁꯤꯟꯗꯨꯅ, ꯂꯦꯛꯊꯕꯤꯕꯨ ꯃꯇꯦꯡ ꯄꯥꯡꯁꯤꯟꯗꯨꯅ ꯋꯥ ꯍꯥꯏꯔꯛꯏ, "ꯇꯧꯅꯤꯅꯦ, ꯇꯥꯏꯕꯪ ꯃꯤꯑꯣꯏꯕꯁꯦ ꯈꯔꯗꯤ ꯀꯔꯥꯝ ꯆꯥꯎꯏ, ꯈꯔꯁꯨ ꯆꯥꯕ ꯆꯣꯞꯄ ꯀꯩꯅꯣꯝꯃ ꯇꯧꯏꯅꯦ꯫ ꯆꯨꯝꯅ ꯁꯥꯟꯅꯃꯤꯟꯅꯒꯦ ꯍꯥꯏꯗꯗꯅ ꯍꯧꯖꯤꯛꯇꯒꯤ ꯄꯤꯛꯂꯤꯉꯩꯗꯒꯤ ꯍꯧꯅ ꯑꯆꯥꯄꯣꯠ ꯂꯥꯛꯅꯔꯒ ꯆꯥꯕꯒꯤ ꯃꯇꯧ ꯑꯃ ꯇꯧꯔꯛꯂꯕꯅꯤꯅꯦ꯫" ꯑꯁꯨꯝꯅ ꯃꯀꯣꯛ ꯑꯁꯦ ꯕꯦꯡ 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 ꯉꯥꯡꯂꯒ ꯂꯩ꯫ ꯃꯥꯅ ꯕꯦꯡ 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 ꯉꯥꯡꯂꯤꯕ ꯀꯌꯥ ꯑꯁꯤꯕꯨ ꯎꯕꯗ ꯃꯃꯩꯅ ꯃꯉꯣꯟꯗ ꯃꯨꯟꯅ ꯃꯤꯠ ꯀꯨꯞꯇꯕ ꯃꯈꯩ ꯃꯨꯟꯅ ꯌꯦꯡꯉꯤ꯫ ꯑꯗꯨꯒ ꯃꯃꯩ ꯑꯁꯦ ꯃꯀꯣꯛꯀꯤ ꯃꯅꯥꯛ ꯇꯝꯅ ꯇꯞꯅ ꯇꯞꯅ ꯆꯪꯉꯤ꯫ ꯑꯗꯨꯒ ꯃꯀꯣꯛꯀꯤ ꯃꯆꯤꯟꯕꯥꯟꯗꯨꯗ ꯀꯔꯤꯒꯨꯝꯕ ꯈꯔ ꯇꯩꯕ ꯃꯥꯟꯕꯒꯤ ꯃꯇꯧ ꯑꯗꯣ ꯃꯥꯅ ꯇꯞꯅ ꯇꯞꯅ ꯃꯥꯒꯤ ꯃꯈꯨꯠ ꯃꯆꯥꯗꯨꯅ ꯅꯥꯜꯂꯒ ꯌꯦꯡꯉꯤ꯫ ꯈꯔ ꯅꯥꯜꯂꯕ ꯃꯇꯨꯡꯗ ꯃꯃꯩꯅ ꯍꯥꯏꯔꯛꯏ, "ꯀꯔꯤꯅꯣ ꯁꯤꯕꯣ? ꯑꯁꯤꯗ ꯇꯩꯔꯤꯁꯤꯕꯨ ꯀꯔꯤꯅꯣ?" ꯍꯥꯏꯗꯨꯅ ꯃꯥꯅ ꯋꯥ ꯍꯥꯏꯔꯛꯏ꯫ ꯋꯥꯗꯨ ꯇꯥꯕꯗ ꯃꯀꯣꯛ ꯑꯁꯦ ꯒ꯭ꯌꯥꯟ ꯃꯝꯕꯣꯏ ꯀꯔꯤ, "ꯀꯔꯤ? ꯀꯔꯤ ꯇꯩꯔꯤꯕ? ꯀꯔꯤ ꯇꯩꯔꯤꯕ?" ꯍꯥꯏꯗꯨꯅ ꯄꯥꯈꯠꯄꯒꯤ ꯃꯑꯣꯡ ꯑꯃꯗ ꯋꯥ ꯍꯥꯏꯔꯛꯏ꯫ ꯃꯗꯨꯒꯤ ꯃꯇꯧ ꯑꯗꯨ ꯎꯕꯗ ꯂꯦꯛꯊꯕꯤ ꯃꯅꯥꯛ ꯇꯝꯅ ꯆꯪꯉꯤ꯫ ꯑꯗꯨꯒ ꯃꯀꯣꯛꯀꯤ ꯆꯤꯟꯕꯥꯟꯗ ꯇꯩꯔꯤꯕꯗꯣ ꯀꯔꯤꯅꯣ ꯍꯥꯏꯗꯨꯅ ꯃꯥꯅ ꯌꯦꯡꯉꯤ꯫ ꯑꯗꯨꯒ ꯍꯦꯛ ꯌꯦꯡꯂꯕ ꯃꯇꯨꯡꯗ ꯃꯀꯣꯛꯀꯤ ꯃꯈꯨꯠ ꯑꯁꯤ ꯃꯥꯅ ꯇꯥꯞ ꯄꯥꯏꯔꯝꯃꯤ꯫ ꯑꯗꯨꯒ ꯈꯨꯠꯇꯁꯨ ꯀꯔꯤ ꯄꯛꯄꯅꯣ ꯍꯥꯏꯗꯨꯅ ꯃꯥꯅ ꯌꯦꯡꯉꯤ꯫ ꯃꯇꯝ ꯑꯁꯤꯗꯗꯤ ꯈꯪꯂꯦ, ꯉꯁꯥꯏꯒꯤ ꯑꯉꯥꯡ ꯑꯗꯨꯅ ꯀꯞꯂꯤꯕ ꯑꯆꯥꯄꯣꯠ ꯃꯥꯡꯈ꯭ꯔꯦ ꯍꯥꯏꯗꯨꯅ ꯇꯧꯔꯤꯕ ꯈꯨꯗꯤꯡꯃꯛꯁꯤꯡ ꯑꯁꯤꯗꯤ ꯃꯀꯣꯛꯅ ꯑꯆꯥꯄꯣꯠꯇꯨ ꯂꯥꯛꯈꯤꯕ ꯑꯣꯏꯔꯝꯃꯤ꯫ ꯃꯁꯤꯗꯒꯤ ꯂꯦꯛꯊꯕꯤꯅ ꯃꯀꯣꯛꯇ ꯌꯥꯝꯅ ꯃꯨꯟꯅ ꯌꯦꯡꯂꯒ ꯂꯩꯔꯝꯃꯤ꯫ ꯃꯀꯨ ꯑꯁꯦ ꯇꯨꯃꯤꯟ ꯅꯣꯟꯊꯔꯒ ꯂꯩꯈ꯭ꯔꯦ꯫ ꯃꯥꯅ ꯉꯁꯥꯏꯋꯥꯏ ꯇꯥꯏꯕꯪ ꯃꯤꯒꯤ ꯃꯔꯝꯗ ꯃꯇꯥꯡꯗ ꯍꯥꯏꯔꯝꯂꯤꯕ, ꯉꯥꯡꯂꯝꯂꯤꯕ, ꯆꯩꯔꯝꯂꯤꯕ ꯀꯌꯥ ꯑꯗꯨꯒ ꯇꯧꯊꯣꯔꯛꯂꯤꯕ ꯊꯕꯛ ꯑꯁꯤꯒ ꯑꯣꯟꯅ ꯇꯩꯅꯕꯒꯤ ꯃꯇꯧ ꯑꯁꯤꯗ ꯂꯦꯛꯊꯕꯤꯅ ꯃꯉꯣꯟꯗ ꯌꯥꯝꯅ ꯃꯨꯟꯅ ꯌꯦꯡꯕꯅꯤ꯫ ꯇꯧꯐꯝ ꯈꯪꯗꯅ ꯃꯍꯥꯛꯁꯤ ꯉꯥꯏꯍꯥꯛꯇꯪ ꯇꯨꯃꯤꯟ ꯅꯣꯟꯊꯔꯒ ꯂꯩꯔꯝꯃꯤ꯫ ꯑꯗꯨꯕꯨ ꯀꯣꯟꯅꯊꯪꯗ ꯏꯪꯅ ꯇꯞꯅ ꯃꯀꯣꯛꯅ ꯋꯥ ꯍꯥꯏꯔꯛꯏ, "ꯍꯦ ꯍꯦ, ꯇꯥꯏꯕꯪ ꯃꯤꯅ ꯆꯥꯕ ꯑꯆꯥꯄꯣꯠꯁꯤ ꯀꯌꯥꯝ ꯍꯥꯎꯕꯅꯣꯅ ꯃꯍꯥꯎ ꯑꯗꯨꯝ ꯇꯪꯕꯅꯤꯗ꯫" ꯃꯥꯒꯤ ꯋꯥꯗꯨ ꯇꯥꯕꯗ ꯂꯦꯛꯊꯕꯤ ꯍꯧꯖꯤꯛ ꯐꯥꯎꯕ ꯀꯔꯤꯃꯠꯇ ꯋꯥ ꯍꯥꯏꯗꯦ꯫ ꯌꯥꯝꯅ ꯃꯨꯟꯅ ꯃꯀꯣꯛꯀꯤ ꯃꯇꯧ ꯑꯗꯨꯕꯨ ꯌꯦꯡꯂꯤ꯫ ꯑꯗꯨꯒ ꯃꯃꯩꯅꯁꯨ, "ꯑꯦ, ꯅꯪꯅ ꯇꯥꯏꯕꯪ ꯃꯤꯒꯤ ꯃꯇꯥꯡꯗ ꯉꯥꯡꯂꯤꯕ ꯆꯩꯔꯤꯕ, ꯑꯗꯨꯒ ꯊꯤꯕꯣꯡ ꯂꯥꯎꯕꯗꯤ ꯅꯪꯅꯤꯅꯦ꯫ ꯏꯁ, ꯆꯥꯕ ꯌꯥꯝꯅ ꯐꯪꯖꯗꯕ ꯃꯥꯜꯂꯤ" ꯍꯥꯏꯗꯨꯅ ꯃꯃꯩꯅ ꯃꯥꯕꯨ ꯂꯛꯅꯗꯨꯅ ꯀꯔꯦꯝꯅꯗꯨꯅ ꯋꯥ ꯍꯥꯏ꯫ ꯉꯥꯏꯍꯥꯛꯇꯪꯒꯤ ꯃꯇꯨꯡꯗꯗꯤ ꯂꯦꯛꯊꯕꯤꯅ, "ꯅꯈꯣꯏꯁꯤꯡ ꯑꯁꯦ ꯇꯥꯏꯕꯪ ꯃꯤꯒꯤ ꯃꯔꯛꯇ, ꯑꯉꯥꯡꯁꯤꯡꯒꯤ ꯃꯔꯛꯇ ꯁꯥꯟꯅꯐꯝꯗ ꯂꯩꯍꯟꯕ ꯌꯥꯔꯔꯣꯏ꯫ ꯅꯕꯥꯅꯤ ꯀꯗꯥꯏꯗꯅꯣ ꯆꯠꯁꯤ ꯂꯥꯎ" ꯍꯥꯏꯗꯨꯅ ꯈꯔ ꯂꯥꯞꯇꯛꯅ ꯑꯃꯨꯛ ꯁꯥꯟꯅꯐꯝꯗꯒꯤ ꯄꯨꯔꯒ ꯂꯥꯛꯏ꯫ ꯂꯦꯛꯊꯕꯤ ꯃꯀꯣꯛꯀꯤ ꯉꯁꯤꯒꯤ ꯃꯇꯧ ꯑꯁꯤꯗ ꯑꯃꯨꯛꯁꯨ ꯅꯣꯛꯅꯤꯡꯏ꯫ ꯑꯉꯥꯡ ꯃꯆꯥꯗ ꯃꯆꯥꯗꯧꯅ ꯃꯥꯅ ꯈꯟꯖꯔꯤꯕ, ꯃꯥꯒꯤ ꯅꯨꯡꯉꯥꯏꯖꯔꯤꯕ ꯃꯇꯧ ꯑꯁꯤꯗ ꯂꯦꯛꯊꯕꯤꯅ ꯃꯣꯃꯣꯟ ꯃꯣꯃꯣꯟ ꯂꯣꯟꯅ ꯂꯣꯟꯅ ꯃꯥꯒꯤ ꯃꯇꯧ ꯑꯁꯤ ꯌꯦꯡꯂꯒ ꯅꯣꯛꯏ꯫ ꯑꯁꯨꯝꯅ ꯂꯧꯕꯨꯛ ꯃꯥꯏꯀꯩꯔꯣꯝꯗ ꯑꯃꯨꯛ ꯃꯈꯣꯏꯁꯦ ꯑꯗꯨꯝ ꯂꯥꯛꯑꯝꯃꯤ꯫ ꯑꯁꯨꯝꯅ ꯂꯥꯛꯄ ꯃꯇꯝ ꯑꯁꯤꯗ ꯅꯨꯄꯥ ꯑꯃ ꯍꯦꯛ ꯃꯅꯥꯛ ꯅꯛꯅ ꯁꯝꯕꯣꯠ ꯈꯣꯏꯔꯒ ꯂꯩꯔꯝꯃꯤ꯫ ꯃꯥꯒꯤ ꯁꯟ ꯑꯅꯤ ꯑꯁꯦ ꯈꯔꯁꯨ ꯑꯍꯜ ꯑꯣꯏꯔꯕꯖꯥꯠꯅꯤ꯫ ꯃꯁꯤꯅ ꯃꯥꯅ ꯑꯔꯇꯇꯤ ꯑꯔꯇꯇꯤ ꯍꯥꯏꯗꯨꯅ ꯈꯣꯏꯕ ꯃꯇꯝ ꯑꯁꯤꯗ ꯍꯧꯖꯤꯛꯀꯤ ꯁꯟ ꯑꯁꯦ ꯆꯦꯟꯕꯒꯤ ꯆꯥꯡ, ꯆꯠꯄꯒꯤ ꯆꯥꯡ ꯑꯁꯦ ꯈꯔ ꯋꯥꯠꯂꯝꯃꯤ꯫ ꯁꯟꯁꯤꯡ ꯑꯗꯨꯅ ꯆꯠꯄꯒꯤ ꯆꯥꯡ ꯋꯥꯠꯂꯕꯅꯤꯅ ꯁꯝꯕꯣꯠ ꯈꯣꯏꯔꯤꯕ ꯅꯨꯄꯥ ꯑꯗꯨꯅ ꯍꯩ ꯍꯩ ꯂꯥꯎꯗꯨꯅ ꯆꯩ ꯑꯗꯨꯅ ꯀꯟꯅ ꯀꯟꯅ ꯐꯨꯔꯔꯤ꯫ ꯃꯗꯨꯒꯤ ꯃꯇꯧ ꯑꯗꯨ ꯎꯔꯒ ꯂꯦꯛꯊꯕꯤꯅ ꯍꯥꯏꯔꯝꯃꯤ, "ꯇꯨ, ꯌꯦꯡꯉꯨ, ꯑꯁꯤꯒꯤ ꯁꯟ ꯑꯅꯤ ꯑꯁꯦ ꯅꯕꯥꯅꯤꯒꯨꯝꯕꯅꯤ꯫ ꯃꯄꯨ ꯑꯁꯤꯒ ꯃꯈꯣꯏ ꯑꯅꯤꯒꯁꯨ ꯀꯨꯏꯅ ꯂꯣꯏꯅꯔꯝꯒꯅꯤ, ꯂꯩꯃꯤꯟꯅꯔꯝꯒꯅꯤ, ꯁꯖꯤꯛ ꯍꯥꯞꯄꯤꯔꯝꯒꯅꯤ, ꯄꯤꯖꯔꯝꯒꯅꯤ꯫ ꯑꯗꯨꯕꯨ ꯊꯕꯛ ꯑꯃ ꯇꯧꯕ ꯃꯇꯝ ꯑꯁꯤꯗ ꯌꯦꯡꯉꯨ, ꯆꯠꯅꯤꯡꯕꯒꯨꯝ ꯆꯠꯅꯤꯡꯗꯕꯒꯨꯝ ꯅꯕꯥꯅꯤꯁꯨ ꯆꯞ ꯃꯥꯟꯅꯩ꯫ ꯑꯩꯅ ꯑꯃ ꯍꯥꯏꯅꯤ, ꯅꯕꯥꯅꯤꯅ ꯊꯣꯛꯃꯣꯛ ꯑꯃ ꯍꯦꯛꯇ ꯇꯧꯔꯛꯀꯅꯤ꯫ ꯃꯁꯤꯒꯤ ꯂꯝꯕꯥ ꯄꯥꯕꯗ ꯆꯞ ꯍꯦꯛ ꯆꯥꯟꯅꯅꯤ꯫" ꯁꯝꯕꯣꯠ ꯈꯣꯏꯔꯤꯕ ꯅꯨꯄꯥ ꯑꯗꯨꯒꯤ ꯃꯑꯣꯡ ꯃꯇꯧ ꯑꯗꯨꯕꯨ ꯌꯥꯝꯅ ꯃꯨꯟꯅ ꯃꯀꯣꯛ ꯑꯃꯗꯤ ꯃꯃꯩꯅ ꯌꯦꯡꯉꯤ꯫ ꯃꯃꯩꯅ ꯉꯥꯏꯍꯥꯛꯇꯪ ꯌꯦꯡꯂꯕ ꯃꯇꯨꯡ ꯑꯁꯤꯗ ꯋꯥ ꯍꯥꯏꯔꯛꯏ, "ꯃꯁꯤꯗꯤ ꯀꯔꯤ ꯇꯧꯔꯒ, ꯀꯔꯝ ꯍꯥꯏꯔꯒ ꯁꯟꯁꯤꯡ ꯑꯁꯤ ꯆꯦꯟꯒꯅꯤ?" ꯃꯇꯝ ꯑꯁꯤꯗ ꯂꯦꯛꯊꯕꯤꯅ ꯐꯥꯒꯤ ꯇꯧꯗꯨꯅ, "ꯅꯕꯥꯅꯤ ꯍꯣꯏꯔꯒꯦꯔꯣ? ꯅꯕꯥꯅꯤ ꯆꯪꯂꯒ ꯑꯃꯨꯛꯇꯪ ꯆꯦꯟꯕ꯭ꯔꯥ ꯌꯦꯡꯒꯦꯔꯣ?" ꯍꯥꯏꯗꯨꯅ ꯑꯗꯨꯝ ꯂꯛꯅꯔꯤ꯫ ꯂꯦꯛꯊꯕꯤꯅ ꯃꯤꯀꯨꯞ ꯑꯃꯒꯤ ꯃꯇꯨꯡꯗ ꯃꯥꯅ ꯁꯝꯕꯣꯠ ꯈꯣꯏꯔꯤꯕ ꯑꯍꯜ ꯑꯗꯨꯕꯨ ꯀꯧꯔꯝꯃꯤ, "ꯄꯨꯄꯨ, ꯁꯟ ꯁꯝꯕꯣꯠ ꯈꯣꯏꯕ ꯌꯥꯗ꯭ꯔꯕ꯭ꯔꯣ?" ꯍꯥꯏꯗꯨꯅ ꯋꯥ ꯍꯪꯉꯤ꯫ ꯃꯇꯝ ꯑꯁꯤꯗ ꯑꯍꯜ ꯑꯗꯨꯁꯨ ꯐꯠ ꯂꯩꯊꯣꯛꯇꯨꯅ ꯌꯦꯡꯂꯛꯏ, ꯑꯗꯨꯒ ꯆꯠꯂꯨ ꯌꯥꯗ꯭ꯔꯦꯅꯦ ꯉꯁꯤꯒꯤ ꯁꯟꯁꯤꯡ ꯑꯁꯦ꯫ ꯅꯨꯡꯇꯤꯒꯤ ꯊꯕꯛ ꯁꯨꯕꯁꯨ ꯅꯠꯇꯕ, ꯉꯁꯤ ꯅꯣꯡꯃꯈꯛ ꯁꯨꯕꯁꯤꯗ ꯃꯈꯣꯏꯅ ꯇꯟꯗꯦ ꯃꯥꯟꯗꯦ ꯇꯧꯗꯨꯅ ꯌꯦꯡꯉꯨꯅꯦ꯫ ꯍꯩꯅꯦ, ꯍꯩꯅꯦꯍꯦ" ꯍꯥꯏꯗꯨꯅ ꯑꯗꯨꯝ ꯇꯥꯜꯂꯔꯤ꯫ ꯂꯦꯛꯊꯕꯤꯅ ꯑꯃꯨꯛ ꯈꯨꯝꯃꯤ, "ꯄꯨꯄꯨ, ꯆꯩꯅ ꯀꯟꯅ ꯀꯟꯅ ꯀꯜꯂꯗꯤ ꯆꯦꯟꯗꯣꯏ ꯃꯥꯜꯂꯤ" ꯍꯥꯏꯗꯨꯅ ꯍꯥꯏꯔꯛꯏ꯫ ꯃꯇꯝ ꯑꯁꯤꯗ ꯑꯍꯜ ꯑꯁꯤꯅ ꯍꯥꯏ, "ꯑꯩꯅꯕꯨꯗꯤ ꯈꯔꯕꯨꯗꯤ ꯀꯜꯂꯦ, ꯑꯗꯨꯕꯨ ꯀꯨꯏꯅ ꯂꯩꯃꯤꯟꯅꯕꯅꯤꯅ ꯑꯩꯒꯤꯁꯨ ꯏꯆꯥ ꯏꯅꯥꯎꯗꯧꯅ ꯍꯦꯛ ꯈꯜꯂꯤꯗꯣ꯫ ꯑꯩꯅ ꯀꯟꯅ ꯀꯟꯅ ꯐꯨꯕꯁꯨ ꯉꯝꯗꯦ, ꯃꯈꯣꯏꯅ ꯋꯥꯕꯁꯤ ꯎꯔꯒ ꯑꯩꯅ ꯍꯦꯟꯅ ꯅꯨꯡꯉꯥꯏꯇꯦꯅꯦ꯫" ꯂꯦꯛꯊꯕꯤꯅ ꯑꯃꯨꯛ ꯍꯥꯏꯔꯛꯏ, "ꯑꯗꯨꯗꯤ ꯉꯁꯤ ꯊꯕꯛ ꯁꯨꯕ ꯂꯦꯞꯄꯗ꯭ꯔꯥ? ꯅꯠꯇ꯭ꯔꯗꯤ ꯀꯔꯝꯅ ꯆꯦꯟꯒꯅꯤ?" ꯍꯥꯏꯗꯨꯅ ꯃꯥꯅ ꯑꯃꯨꯛ ꯋꯥ ꯍꯪꯉꯨꯏ꯫ ꯃꯇꯝ ꯑꯁꯤꯗ ꯑꯍꯜ ꯑꯗꯨꯅ, "ꯈꯪꯗ꯭ꯔꯦꯗ ꯏꯁꯨ ꯅꯨꯄꯤ, ꯀꯔꯝꯅ ꯆꯦꯟꯒꯗꯕꯅꯣ? ꯐꯩꯗꯣꯝ ꯑꯃꯅꯤꯁꯤꯗꯤ ꯈꯣꯏꯕꯗꯤ ꯂꯣꯏꯗꯤ ꯂꯣꯏꯁꯤꯟꯅꯤꯡꯕꯅꯤ꯫ ꯃꯈꯣꯏꯅ ꯆꯦꯜꯂꯨ ꯌꯥꯗ ꯌꯥꯗ꯭ꯔꯒꯅ ꯍꯦꯛ ꯃꯣꯔꯣꯛ ꯅꯣꯏꯁꯤꯟꯗꯣꯏꯅꯤ ꯌꯦꯡꯉꯨ" ꯍꯥꯏꯗꯨꯅ ꯃꯥꯅ ꯐꯥꯒꯤ ꯑꯣꯏ ꯀꯔꯤ ꯑꯣꯏ ꯑꯉꯥꯡ ꯑꯁꯤꯗ ꯑꯗꯨꯝ ꯍꯥꯏꯔꯛꯄꯅꯤ꯫ ꯂꯦꯛꯊꯕꯤꯁꯨ ꯋꯥꯗꯨ ꯇꯥꯔꯒ, "ꯏꯁ, ꯃꯣꯔꯣꯛ ꯅꯣꯏꯔꯗꯤ ꯌꯥꯝꯅ ꯁꯥꯔꯅꯤꯌꯦ, ꯃꯣꯔꯣꯛ ꯅꯣꯏꯔꯗꯤ ꯆꯦꯟꯕꯨ ꯆꯦꯟꯒꯗ꯭ꯔꯥꯅꯦ?" ꯍꯥꯏꯗꯨꯅ ꯍꯥꯏ꯫ ꯑꯍꯜ ꯑꯗꯨꯅ ꯑꯃꯨꯛ ꯈꯨꯝꯃꯛꯏ, "ꯃꯣꯔꯣꯛ ꯅꯣꯏꯔꯗꯤ ꯀꯔꯤꯒꯤ ꯆꯦꯟꯗꯅꯤ? ꯁꯥꯕꯗꯨꯒꯤ ꯃꯌꯥꯏꯅ ꯀꯟꯅ ꯆꯦꯟꯗꯣꯔꯤꯕꯅꯤꯅꯦ" ꯍꯥꯏꯗꯨꯅ ꯉꯥꯏꯍꯥꯛꯇꯪ ꯑꯋꯥꯏ ꯑꯈꯨꯝ ꯇꯧꯅꯗꯨꯅ ꯑꯍꯜ ꯑꯁꯤ ꯑꯗꯨꯝ ꯊꯕꯛ ꯁꯨꯔꯔꯤ꯫ ꯑꯁꯨꯝꯅ ꯋꯥ ꯈꯔ ꯑꯋꯥꯏ ꯑꯈꯨꯝ ꯇꯧꯅꯔꯤꯉꯩ ꯃꯇꯝ ꯑꯁꯤꯗ ꯃꯀꯣꯛ ꯑꯁꯦ ꯃꯅꯥꯛꯁꯤꯗ ꯂꯩꯔꯝꯗꯕꯅꯤ꯫ ꯃꯃꯩꯅ ꯀꯣꯏꯌꯦꯡ ꯌꯦꯡꯂꯛꯄ, ꯀꯣꯏꯊꯤ ꯊꯤꯔꯛꯄ ꯃꯇꯝ ꯑꯁꯤꯗ ꯂꯦꯛꯊꯕꯤꯅꯁꯨ ꯎꯕꯅꯤ꯫ ꯂꯦꯛꯊꯕꯤꯅ "ꯀꯔꯤ ꯌꯦꯡꯂꯤꯕꯅꯣ, ꯀꯔꯤ ꯊꯤꯔꯤꯕꯅꯣ?" ꯍꯥꯏꯗꯨꯅ ꯍꯪꯂꯨꯕ ꯃꯇꯝ ꯑꯁꯤꯗ ꯃꯀꯣꯛ ꯂꯩꯔꯝꯗ꯭ꯔꯦ ꯍꯥꯏꯗꯨꯅ ꯍꯥꯏꯔꯛꯄꯅꯤ꯫ ꯂꯦꯛꯊꯕꯤꯁꯨ ꯑꯀꯣꯏꯕꯁꯤꯗ ꯃꯀꯣꯛ ꯑꯁꯦ ꯃꯥꯅ ꯀꯣꯏꯌꯦꯡ ꯌꯦꯡꯉꯤ, ꯀꯣꯏꯊꯤ ꯊꯤ, ꯐꯪꯗ꯭ꯔꯦ꯫ ꯐꯪꯗꯕꯗꯒꯤ, "ꯑꯦ, ꯃꯥꯒꯤ ꯍꯧꯅꯕꯤ ꯇꯧꯔꯝꯒꯅꯤ, ꯑꯁ꯭ꯋꯥꯏꯗ ꯑꯃꯨꯛ ꯊꯣꯛ ꯑꯃꯨꯛ ꯇꯧꯔꯝꯗꯣꯏꯅꯤ ꯌꯦꯡꯉꯨ" ꯍꯥꯏꯗꯨꯅ ꯂꯦꯛꯊꯕꯤ ꯉꯥꯏꯍꯥꯛꯇꯪ ꯊꯧꯋꯥ ꯁꯥꯗꯦ꯫ ꯑꯗꯨꯒ ꯃꯃꯩꯒ ꯃꯈꯣꯏ ꯑꯅꯤꯁꯦ ꯃꯗꯥꯏ ꯑꯃꯗ ꯇꯨꯃꯤꯟꯅ ꯐꯝꯃꯤ꯫ ꯑꯍꯜ ꯑꯗꯨꯅ ꯁꯝꯕꯣꯠ ꯈꯣꯏꯕ ꯃꯑꯣꯡ ꯃꯇꯧ ꯑꯗꯨꯕꯨ ꯃꯈꯣꯏꯅ ꯉꯥꯏꯍꯥꯛꯇꯪ ꯌꯦꯡꯂꯤ꯫ ꯑꯗꯨꯕꯨ ꯀꯨꯏꯍꯧꯗꯦ, ꯃꯤꯀꯨꯞ ꯈꯔꯒꯤ ꯃꯇꯨꯡꯗꯅꯤ꯫ ꯉꯁꯥꯏꯒꯤ ꯁꯟꯁꯤꯡ ꯑꯗꯨꯅ ꯆꯦꯜꯂꯨ ꯌꯥꯔꯝꯗꯕ ꯁꯝꯕꯣꯠ ꯈꯣꯏꯕ ꯑꯍꯜ ꯑꯁꯤꯅ ꯍꯨꯃꯥꯡ ꯇꯥꯅ ꯇꯥꯅ ꯍꯩ ꯍꯩ ꯈꯣꯏꯔꯝꯕ ꯀꯌꯥ ꯑꯁꯤ ꯉꯥꯏꯍꯥꯛꯇꯪꯒꯤ ꯃꯇꯨꯡ ꯑꯁꯤꯗꯗꯤ ꯁꯟ ꯑꯅꯤ ꯑꯁꯦ ꯍꯦꯛꯇ ꯊꯤꯡꯕ ꯂꯥꯛꯄ ꯉꯝꯗꯕ ꯃꯈꯩ ꯌꯥꯝ ꯌꯥꯡꯅ ꯆꯦꯟꯈꯤꯔꯝꯃꯤ꯫ ꯑꯁꯨꯝꯅ ꯌꯥꯝꯅ ꯌꯥꯡꯅ ꯆꯦꯟꯕ ꯃꯇꯝ ꯑꯁꯤꯗꯗꯤ ꯑꯍꯜ ꯑꯁꯤꯁꯨ ꯈꯨꯠꯄꯥꯏ ꯑꯗꯨ ꯀꯌꯥ ꯆꯦꯠꯈꯤꯗꯕ ꯀꯔꯤꯒ ꯃꯥꯁꯨ ꯇꯨꯔꯝꯃꯤ꯫ ꯑꯗꯨꯒ ꯁꯟ ꯑꯅꯤ ꯑꯁꯤ ꯔꯣ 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 ꯍꯥꯏꯗꯨꯅ ꯈꯥꯝꯂ ꯐꯥꯎꯕꯗ ꯈꯥꯝꯕ ꯉꯝꯗꯕ ꯃꯈꯩ ꯌꯥꯝꯅ ꯌꯥꯡꯅ ꯀꯟꯅ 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 ꯆꯦꯟꯈꯤꯔꯝꯃꯤ꯫ ꯑꯍꯜ ꯑꯁꯤꯅ ꯄꯥꯈꯠꯅ, "ꯀꯔꯤ ꯃꯇꯧꯅꯣꯅꯦ? ꯁꯟ ꯑꯅꯤꯁꯤꯕꯨ ꯀꯔꯤ ꯃꯇꯧꯅꯣꯅꯦ?" ꯍꯥꯏꯗꯨꯅ ꯁꯟ ꯑꯅꯤꯗꯨꯕꯨ ꯌꯥꯝꯅ ꯀꯟꯅ ꯃꯥꯁꯨ ꯃꯇꯨꯡ ꯏꯟꯅꯗꯨꯅ ꯇꯥꯟꯈꯤꯔꯝꯃꯤ꯫ ꯑꯗꯨꯒ ꯂꯦꯛꯊꯕꯤꯁꯨ ꯃꯇꯧ ꯑꯁꯤ ꯎꯕꯗ ꯌꯥꯝꯅ ꯉꯛꯏ, ꯑꯗꯨꯒ ꯃꯃꯩꯁꯨ ꯌꯥꯝꯅ ꯉꯛꯏ꯫ ꯑꯁꯨꯝꯅ ꯂꯩꯔꯤꯉꯩ ꯃꯇꯝ ꯑꯁꯤꯗꯗꯤ ꯃꯀꯣꯛ ꯑꯁꯦ ꯇꯞꯅ ꯇꯞꯅ ꯆꯠꯂꯛꯏ꯫ "ꯍꯦ ꯍꯦ, ꯍꯟꯗꯛꯇꯤ ꯆꯦꯜꯂꯦꯗꯣ, ꯆꯨꯝꯃꯦ, ꯆꯨꯝꯃꯦ" ꯍꯥꯏꯗꯨꯅ ꯋꯥ ꯍꯥꯏꯔꯛꯏ꯫ ꯃꯥꯒꯤ ꯋꯥꯗꯨ ꯇꯥꯕꯗ ꯃꯃꯩ ꯑꯃꯗꯤ ꯂꯦꯛꯊꯕꯤꯁꯨ ꯌꯦꯡꯊꯣꯔꯛꯏ꯫ ꯌꯦꯡꯊꯣꯔꯛꯄ ꯃꯇꯝ ꯑꯁꯤꯗꯗꯤ ꯂꯦꯛꯊꯕꯤꯅ, "ꯑꯦ, ꯅꯪꯗꯤ ꯀꯔꯝꯅ ꯈꯪꯂꯤꯕ? ꯊꯥꯡꯆꯤꯡ ꯑꯁꯤ ꯆꯦꯟꯒꯅꯤ ꯍꯥꯏꯕꯗꯤ ꯀꯔꯝꯅ ꯈꯪꯂꯤꯕ?" ꯍꯥꯏꯗꯨꯅ ꯍꯥꯏꯔꯛꯏ꯫ ꯃꯇꯝ ꯑꯁꯤꯗ ꯃꯀꯣꯛꯅ ꯍꯥꯏꯔꯛꯏ, "ꯍꯧꯖꯤꯛꯇ ꯍꯥꯏꯔꯤꯗꯨꯗꯤ ꯃꯣꯔꯣꯛ ꯅꯣꯏꯔꯗꯤ ꯆꯦꯟꯅꯤ ꯍꯥꯏꯗꯨꯅ꯫ ꯃꯥꯅ ꯃꯣꯔꯣꯛ ꯅꯣꯏꯅꯤ ꯍꯥꯏꯕꯗꯨꯗ ꯁꯟ ꯑꯅꯤꯁꯦ ꯇꯟꯃꯜꯂꯤ ꯍꯥꯏꯅ ꯅꯣꯏ ꯏꯪꯈꯣꯜꯗꯒꯤ ꯑꯩꯅ ꯃꯣꯔꯣꯛ ꯍꯦꯛꯎꯕ, ꯑꯗꯨꯒ ꯁꯟ ꯑꯅꯤꯁꯤꯒꯤ ꯃꯅꯤꯡꯗ ꯑꯩꯅ ꯅꯝꯕ, ꯑꯗꯨꯒꯤ ꯆꯦꯜꯂꯤꯕꯅꯤ꯫" ꯃꯗꯨꯒꯤ ꯋꯥꯗꯨ ꯇꯥꯕꯗ ꯍꯦꯛꯇ ꯃꯃꯩ ꯑꯁꯤꯗꯤ ꯅꯣꯛꯄꯅ ꯀꯩꯅꯣꯝꯃ ꯇꯧꯔꯝꯃꯤ꯫ ꯑꯗꯨꯒ ꯂꯦꯛꯊꯕꯤꯅ, "ꯑꯦ, ꯀꯩꯅꯣꯅꯦ? ꯁꯟꯒꯤ ꯃꯅꯤꯡꯗ ꯃꯣꯔꯣꯛ ꯅꯣꯏ ꯍꯥꯏꯗꯤ ꯀꯅꯥꯅ ꯍꯥꯏꯔꯤꯕ?" ꯃꯀꯣꯛꯅ ꯈꯨꯝꯃꯤ, "ꯍꯧꯖꯤꯛꯇ ꯑꯍꯜꯗꯨꯅ ꯍꯥꯏꯗꯨꯗꯤ꯫" ꯂꯦꯛꯊꯕꯤꯅ, "ꯏꯁ, ꯃꯤ ꯑꯗꯨꯝ ꯄꯪꯍꯥꯏ ꯍꯥꯏꯅꯤꯅꯦ, ꯑꯩꯕꯨ ꯑꯉꯥꯡꯅꯤ ꯍꯥꯏꯗꯨꯅ ꯂꯛꯅꯔꯤꯕꯅꯤꯅꯦ꯫ ꯑꯩꯃ, ꯀꯩꯅꯣꯅꯦ, ꯀꯩꯅꯣ ꯅꯪꯅ ꯇꯧꯔꯤꯗꯨꯕꯣ?" ꯍꯥꯏꯗꯨꯅ ꯌꯥꯝꯅ ꯉꯛꯅ ꯃꯥꯅ ꯃꯀꯣꯛꯇ ꯋꯥ ꯍꯥꯏꯔꯝꯃꯤ꯫ ꯑꯗꯨꯒ ꯆꯦꯟꯈꯤꯕ ꯁꯟ ꯑꯅꯤ ꯑꯗꯣ ꯍꯧꯖꯤꯛ ꯐꯥꯎꯕ ꯌꯥꯝꯅ ꯌꯥꯡꯅ ꯆꯦꯜꯂꯤ, ꯃꯄꯨ ꯑꯗꯨꯅ ꯃꯇꯨꯡ ꯏꯟꯅꯗꯨꯅ ꯇꯥꯟꯅꯔꯤ꯫ ꯑꯃꯔꯣꯝꯗꯁꯨ ꯃꯇꯧ ꯑꯗꯨ ꯅꯤꯡꯁꯤꯡꯂꯨꯕ ꯃꯇꯝꯗ ꯂꯦꯛꯊꯕꯤꯁꯦ ꯅꯣꯛꯅꯤꯡꯕ ꯐꯥꯎꯔꯛꯏ꯫ ꯃꯀꯣꯛꯅ ꯍꯥꯏꯔꯛꯏ, "ꯑꯦ, ꯇꯥꯏꯕꯪ ꯃꯤꯅ ꯃꯆꯤꯟ ꯊꯤꯅꯤ ꯍꯥꯏꯕꯗꯤ ꯑꯩꯗꯤ ꯀꯔꯝꯅ ꯈꯪꯂꯤꯕ? ꯃꯣꯏꯅ ꯃꯣꯔꯣꯛ ꯅꯣꯏꯅꯤ ꯍꯥꯏꯕꯗꯨꯗ ꯑꯩꯗꯤ ꯃꯇꯦꯡ ꯄꯥꯡꯕ ꯑꯣꯏꯅ ꯅꯝꯂꯨꯕꯅꯤ" ꯍꯥꯏꯗꯨꯅ ꯍꯥꯏꯔꯛꯏ꯫ ꯃꯇꯝ ꯑꯁꯤꯗ ꯃꯃꯩꯅꯁꯨ ꯍꯥꯏꯔꯛꯏ, "ꯏ, ꯅꯪꯗꯤ ꯆꯤꯟ ꯊꯤꯗꯦꯍꯦ꯫ ꯉꯁꯥꯏ ꯉꯜꯂꯤꯉꯩꯗ ꯑꯉꯥꯡ ꯑꯃꯗ ꯑꯆꯥꯄꯣꯠ ꯂꯥꯛꯑꯒ ꯅꯪ ꯆꯥꯔꯒ ꯈꯪꯗꯕ ꯁꯥꯕꯗꯣ꯫ ꯑꯁꯨꯝꯅ ꯋꯥ ꯉꯥꯡꯕ ꯉꯝꯍꯜꯂꯨꯕ, ꯃꯈꯨꯠ ꯃꯁꯥ ꯈꯔ ꯂꯦꯡꯍꯟꯕ ꯌꯥꯔꯨꯕꯗꯒꯤ ꯊꯣꯛꯃꯣꯛ ꯀꯌꯥ ꯑꯃ ꯇꯧꯕ ꯍꯧꯔꯛꯏ꯫" ꯑꯗꯨꯕꯨ ꯃꯈꯣꯏ ꯑꯅꯤꯒꯤ ꯃꯇꯧꯁꯤꯡ ꯑꯁꯤꯕꯨ ꯎꯔꯒ ꯑꯃꯔꯣꯝꯗꯁꯨ ꯂꯦꯛꯊꯕꯤꯁꯦ ꯅꯣꯛꯅꯤꯡꯕ ꯑꯣꯏ, ꯑꯃꯔꯣꯝꯗꯁꯨ ꯅꯨꯡꯉꯥꯏꯕꯒꯤ ꯃꯇꯧ ꯑꯃꯗꯤ ꯃꯥꯒꯤ ꯃꯁꯥꯗ ꯐꯥꯎꯔꯛꯏ꯫ ꯂꯦꯛꯊꯕꯤꯅ ꯑꯃꯨꯛ ꯍꯥꯏꯔꯛꯏ, "ꯑꯍꯜ ꯑꯁꯤꯒꯤ ꯃꯇꯧ ꯑꯁꯤ ꯌꯦꯡꯕ ꯉꯝꯗ꯭ꯔꯦ꯫ ꯑꯁ, ꯑꯁꯤꯗꯤ ꯀꯔꯝ ꯇꯧꯅꯤ? ꯃꯁꯤ ꯁꯟ ꯑꯁꯦ ꯌꯥꯝꯅ ꯂꯥꯞꯅ ꯆꯦꯟꯈ꯭ꯔꯦ꯫ ꯏꯁꯤꯡ ꯑꯏꯪꯕ ꯈꯔ ꯍꯩꯗꯗꯤ ꯌꯥꯔꯔꯣꯏ" ꯍꯥꯏꯗꯨꯅ ꯍꯥꯏꯔꯛꯏ꯫ ꯏꯁꯤꯡ ꯑꯏꯪꯕ ꯍꯩꯔꯒ ꯃꯇꯦꯡ ꯄꯥꯡꯁꯤ ꯍꯥꯏꯕꯒꯤ ꯋꯥꯁꯦ ꯍꯦꯛ ꯇꯥꯕꯒ ꯃꯤꯀꯨꯞ ꯑꯁꯤꯗ ꯃꯀꯣꯛ ꯑꯁꯦ ꯑꯃꯨꯛꯀ ꯃꯥꯡꯈ꯭ꯔꯦ꯫ ꯂꯦꯛꯊꯕꯤꯅ, "ꯑꯁ, ꯑꯃꯨꯛ ꯃꯥꯡꯈ꯭ꯔꯦꯅꯦ꯫ ꯀꯔꯤꯒꯤ ꯍꯥꯏꯔꯨꯔꯤꯕꯅꯣ ꯑꯩꯕꯨ? ꯀꯗꯣꯝ ꯆꯠꯈ꯭ꯔꯦ, ꯀꯗꯣꯝ ꯆꯠꯈ꯭ꯔꯦ?" ꯍꯥꯏꯗꯨꯅ ꯃꯥꯅ ꯌꯦꯡꯉꯤ꯫ ꯃꯃꯩꯗꯤ ꯑꯁꯤꯒꯨꯝꯕꯁꯤ ꯍꯥꯏꯅ ꯇꯥꯟꯅꯕ ꯈꯔ ꯌꯥꯏ꯫ ꯃꯀꯣꯛꯇꯤ ꯍꯥꯏꯔꯝꯕꯅ ꯀꯣꯟꯕꯤ, ꯊꯕꯛ ꯍꯥꯟꯅ ꯄꯥꯡꯊꯣꯛꯄꯅ ꯍꯥꯟꯕꯤꯅꯤ꯫ ꯑꯁꯣꯝꯗꯅ ꯑꯍꯜ ꯑꯁꯤꯅ ꯃꯇꯨꯡ ꯏꯟꯅꯗꯨꯅ "ꯉꯥꯏꯈꯣ, ꯉꯥꯏꯈꯣ, ꯔꯣ, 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 ꯔꯣ" ꯍꯥꯏꯗꯨꯅ ꯍꯦꯛꯇ ꯇꯥꯟꯕꯅꯤ꯫ ꯃꯀꯣꯛꯁꯨ ꯃꯥꯅ ꯇꯧꯔꯨꯔꯤꯕ ꯊꯕꯛ ꯑꯁꯦ ꯐꯠꯇꯦ ꯍꯥꯏꯕꯗꯨ ꯃꯁꯥꯅ ꯈꯪꯖꯔꯛꯏ꯫ ꯑꯗꯨꯒ ꯇꯧꯔꯤꯕ ꯊꯕꯛ ꯑꯁꯤ ꯁꯣꯏꯔ ꯃꯥꯜꯂꯦ ꯍꯥꯏꯕꯗꯨ ꯈꯪꯂꯛꯄꯗꯒꯤ ꯃꯍꯥꯛꯅ ꯏꯁꯤꯡ ꯑꯁꯦ ꯃꯥꯒꯤ ꯃꯍꯩꯒꯤ ꯃꯇꯦꯡꯅ ꯑꯏꯪꯕ ꯏꯁꯤꯡ ꯑꯗꯨ ꯂꯧꯔꯨꯕꯅꯤ꯫ ꯌꯥꯝꯅ ꯀꯟꯅꯗꯤ ꯏꯪꯕ ꯅꯠꯇꯦ, ꯑꯗꯨꯕꯨ ꯃꯍꯩꯒꯤ ꯃꯇꯦꯡꯅ ꯏꯪꯍꯜꯂꯝꯃꯤ꯫ ꯑꯗꯨꯒ ꯍꯧꯖꯤꯛꯇꯤ ꯁꯟꯁꯤꯡ ꯑꯁꯤꯒꯤ ꯃꯅꯤꯡꯗ ꯃꯥꯅ ꯄꯥꯏꯗꯨꯅ, "ꯉꯥꯏꯈꯣꯅꯦ, ꯏꯁꯤꯡ ꯍꯩꯕꯤꯒꯦ, ꯅꯈꯣꯏꯒꯤ ꯑꯁꯥꯕꯗꯣ ꯐꯍꯟꯕꯤꯒꯦꯅꯦ, ꯏꯁꯤꯡ ꯍꯩꯕꯤꯒꯦꯅꯦ" ꯍꯥꯏꯗꯨꯅ ꯃꯥꯅ ꯄꯥꯏꯗꯨꯅ ꯂꯥꯛꯄꯅꯤ꯫ ꯃꯥꯒꯤ ꯁꯛꯇꯝꯗꯤ ꯇꯥꯏꯕꯪ ꯃꯤꯅꯗꯤ ꯎꯈꯤꯗ꯭ꯔꯦ, ꯑꯗꯨꯕꯨ ꯃꯥꯅ ꯄꯥꯏꯗꯨꯅ ꯄꯨꯔꯛꯂꯤꯕ ꯄꯥꯇ꯭ꯔꯁꯤꯗꯤ ꯃꯍꯥꯛꯅ ꯃꯍꯩ ꯁꯣꯟꯗꯨꯅ ꯎꯍꯟꯗꯕꯗꯨ ꯃꯥꯅ ꯀꯥꯎꯈꯤꯔꯝꯃꯤ꯫ ꯑꯁꯨꯝꯅ ꯏꯁꯤꯡ ꯍꯩꯕꯤꯒꯦ ꯍꯥꯏꯗꯨꯅ, ꯋꯥ ꯍꯥꯏ ꯍꯥꯏꯗꯨꯅ, ꯃꯥꯅ ꯁꯟ ꯑꯅꯤꯁꯤꯒꯤ ꯃꯇꯨꯡꯗ ꯃꯥꯅ ꯂꯥꯎ ꯂꯥꯎꯗꯨꯅ ꯃꯥꯅ ꯄꯥꯏꯔꯛꯄ ꯈꯣꯟꯖꯦꯜ ꯑꯁꯦ ꯍꯧꯖꯤꯛꯀꯤ ꯁꯟ ꯑꯅꯤꯁꯤꯕꯨ ꯇꯥꯜꯂꯝꯕ ꯅꯨꯄꯥ ꯑꯗꯨꯁꯨ ꯆꯦꯜꯂꯝꯕꯗꯒꯤ ꯃꯥꯁꯨ ꯇꯥꯔꯔꯦ꯫ ꯃꯁꯤꯗꯒꯤ ꯀꯤꯅ ꯀꯤꯅ ꯀꯗꯣꯝꯗꯒꯤ ꯈꯣꯟꯖꯦꯜꯅꯣ ꯍꯥꯏꯗꯨꯅ ꯃꯥꯁꯦ ꯆꯞ ꯂꯦꯞꯇꯨꯅ ꯀꯨꯌꯦꯡ ꯌꯦꯡꯈ꯭ꯔꯦ꯫ ꯃꯥꯅ ꯍꯦꯛ ꯌꯦꯡꯂꯤꯉꯩ ꯃꯇꯝ ꯑꯁꯤꯗꯗꯤ ꯃꯥꯒꯤ ꯍꯦꯛ ꯃꯀꯣꯛ ꯃꯃꯥꯡꯃꯛꯇꯗ ꯕꯥꯇꯤꯜ ꯑꯃꯈꯛ ꯄꯥꯏꯗꯨꯅ ꯆꯠꯈꯤꯕꯁꯦ ꯃꯥꯅ ꯎꯔꯔꯦ꯫ ꯃꯁꯤꯗꯒꯤ ꯄꯥꯛꯊꯗꯨꯅ "ꯍꯣꯏ ꯏꯃꯥ" ꯍꯥꯏꯗꯨꯅ ꯃꯥꯁꯦ ꯍꯦꯛꯇ ꯅꯣꯟꯊꯗꯨꯅ ꯂꯩꯈ꯭ꯔꯦ꯫ ꯀꯔꯝꯅꯗꯤ ꯀꯤꯔꯣꯏ, ꯀꯔꯝꯅꯗꯤ ꯄꯥꯈꯠꯂꯣꯏ? ꯃꯇꯝ ꯑꯁꯨꯛ ꯀꯨꯏꯕꯁꯦ ꯑꯁꯤꯒꯨꯝꯕ ꯊꯧꯗꯣꯛ ꯋꯥꯊꯣꯛꯁꯤꯡ ꯑꯁꯦ ꯑꯍꯜ ꯑꯁꯤꯒꯤ ꯃꯤꯠꯇ ꯑꯃꯨꯛ ꯍꯟꯅ ꯎꯕ ꯅꯠꯇꯦ, ꯊꯦꯡꯅꯕ ꯅꯠꯇꯦ꯫ ꯑꯗꯨꯕꯨ ꯁꯟ ꯑꯅꯤꯁꯤꯅ ꯀꯟꯅ ꯀꯟꯅ ꯆꯦꯟꯈꯤꯕ ꯃꯇꯨꯡꯗ ꯏꯟꯅꯗꯨꯅ ꯇꯥꯟꯅꯕ ꯃꯇꯝ ꯑꯁꯤꯗꯁꯨ ꯕꯥꯜꯇꯤꯜ ꯑꯃꯅ ꯑꯗꯨꯝꯅ ꯄꯥꯏꯔꯒ ꯂꯥꯛꯄꯗꯨ ꯎꯕꯗꯗꯤ ꯑꯍꯜ ꯑꯁꯤꯅ ꯀꯤꯗꯨꯅ ꯄꯥꯛꯊꯕꯅꯤ꯫ "ꯑꯣ ꯏꯃꯥ, ꯑꯩꯕꯨ ꯀꯟꯕꯤꯌꯨ, ꯑꯩꯕꯨ ꯀꯟꯕꯤꯌꯨ, ꯑꯩꯕꯨ ꯀꯟꯕꯤꯌꯨ, ꯑꯩꯕꯨ ꯀꯟꯕꯤꯌꯨ" ꯍꯥꯏꯗꯨꯅ ꯃꯥꯁꯤ ꯂꯥꯎꯗꯨꯅ ꯍꯦꯛꯇ ꯀꯤꯗꯨꯅ ꯀꯞꯈꯠꯂꯛꯄꯅꯤ꯫ ꯃꯥꯅ ꯅꯣꯟꯊꯗꯨꯅ ꯇꯥꯍꯧꯔꯤꯕꯗꯨ ꯑꯁꯣꯝꯗꯗꯤ ꯃꯀꯣꯛꯅ ꯎꯔꯤꯕꯅꯤ꯫ "ꯀꯔꯤꯅꯣꯅꯦ, ꯁꯟꯁꯤꯡ ꯑꯁꯤ ꯃꯇꯦꯡ ꯄꯥꯡꯕꯤꯒꯦ ꯇꯧꯔꯒ ꯃꯥꯅ ꯄꯥꯛꯊꯗꯨꯅ ꯅꯣꯟꯊꯗꯨꯅ ꯀꯞꯂꯒ ꯂꯩꯍꯧꯔꯤꯁꯤꯕꯨ?" ꯍꯥꯏꯗꯨꯅ ꯃꯥꯗꯤ ꯉꯁꯥꯏꯒꯤ ꯕꯥꯜꯇꯤꯜ ꯑꯗꯨ ꯎꯍꯜꯂꯦ ꯎꯍꯟꯗꯦ ꯍꯥꯏꯕꯗꯨ ꯃꯥꯅ ꯈꯪꯉꯨꯗꯕꯗꯒꯤ ꯃꯥꯅ ꯑꯗꯨꯝꯅ ꯄꯥꯏ ꯄꯥꯏꯗꯨꯅ ꯂꯥꯛꯄ ꯃꯇꯝ ꯑꯁꯤꯗ ꯑꯍꯜ ꯑꯗꯨꯅ ꯅꯣꯟꯊꯧꯕ ꯃꯇꯧ ꯑꯗꯨ ꯎꯕꯗ ꯃꯥꯅ ꯍꯥꯏꯔꯤꯕꯅꯤ꯫ ꯑꯁꯨꯝꯅ ꯃꯥꯅ ꯀꯟꯅ ꯇꯥꯟꯗꯨꯅ ꯁꯟ ꯑꯅꯤ ꯑꯁꯤꯒꯤ ꯃꯅꯤꯡꯋꯥꯏꯗ ꯃꯥꯅ ꯑꯏꯪꯕ ꯏꯁꯤꯡ ꯑꯗꯣ ꯍꯩꯊꯕꯤꯔꯝꯃꯤ꯫ ꯑꯁꯨꯝꯅ ꯈꯔ ꯍꯩꯔ ꯐꯥꯎꯕꯗ ꯁꯟꯁꯤꯡ ꯑꯁꯦ ꯏꯪꯕꯗꯨ ꯍꯟꯗ꯭ꯔ ꯃꯥꯜꯂꯦ, ꯑꯗꯨꯝ ꯆꯦꯜꯂꯦ꯫ ꯆꯦꯟꯕꯗꯒꯤ ꯃꯀꯣꯛꯅ, "ꯑꯦ, ꯅꯈꯣꯏ ꯊꯣꯛꯄꯅꯦ, ꯑꯩꯁꯨ ꯃꯇꯦꯡ ꯄꯥꯡꯕ ꯌꯥꯕꯗꯤ ꯄꯥꯡꯂꯦ, ꯑꯗꯨꯕꯨ ꯄꯥꯝꯕꯩ ꯂꯩꯇ꯭ꯔꯦ, ꯆꯠꯂꯣ, ꯍꯣꯔꯦꯟ ꯏꯪꯂꯒ ꯂꯥꯛꯑꯣ" ꯍꯥꯏꯗꯨꯅ ꯃꯀꯣꯛ ꯑꯁꯦ ꯃꯅꯥꯛ ꯑꯁꯤꯗ ꯇꯨꯃꯤꯟ ꯂꯦꯞꯂꯒ ꯂꯩꯍꯧꯏ꯫ ꯑꯍꯜ ꯑꯗꯨꯗꯤ ꯁꯟ ꯇꯥꯜꯂꯝꯕꯗꯒꯤ ꯑꯃꯨꯛ ꯍꯟꯅ ꯃꯅꯤꯡ ꯍꯟꯗꯨꯅ ꯃꯌꯨꯝ ꯃꯥꯏꯀꯩ ꯇꯝꯅ, "ꯑꯩ ꯁꯤꯕ ꯇꯥꯔꯦ, ꯑꯩꯕꯨ ꯀꯟꯕꯤꯌꯨ, ꯑꯩꯕꯨ ꯀꯟꯕꯤꯌꯨ, ꯇꯥꯏꯕꯪ ꯃꯄꯨ, ꯑꯩꯕꯨ ꯀꯟꯕꯤꯌꯨ" ꯍꯥꯏꯗꯨꯅ ꯃꯥꯁꯤ ꯀꯟꯅ ꯀꯟꯅ ꯌꯥꯡꯅ ꯌꯥꯡꯅ ꯆꯦꯜꯂꯛꯏ꯫ ꯃꯥꯅ ꯑꯃꯨꯛ ꯍꯟꯅ ꯆꯦꯟꯕꯗꯨ ꯃꯀꯣꯛꯅꯁꯨ ꯎꯔꯤꯕꯅꯤ, ꯕꯥꯜꯇꯤꯜ ꯑꯗꯨꯁꯨ ꯃꯥꯅ ꯄꯥꯏꯗꯨꯅ ꯂꯥꯛꯂꯤꯕꯅꯤ꯫ ꯃꯊꯛꯇ ꯄꯥꯏ ꯄꯥꯏꯗꯨꯅ ꯂꯥꯛꯂꯒ, "ꯑꯦ, ꯑꯍꯜ ꯑꯁꯤꯁꯨ ꯈꯔ ꯁꯥ ꯃꯥꯜꯂꯤꯅꯦ꯫ ꯑꯍꯜ ꯑꯁꯦ ꯁꯟ ꯇꯥꯜꯂꯒꯦ ꯍꯥꯏꯗꯅ ꯑꯃꯨꯛ ꯍꯟꯅ ꯆꯦꯟꯈ꯭ꯔꯦꯅꯦ꯫ ꯍꯦ ꯍꯦ, ꯃꯥꯁꯨ ꯈꯔ ꯏꯪꯅꯕ ꯍꯩꯊꯕꯤꯔꯝꯒꯦ, ꯈꯔ ꯏꯪꯅꯕ ꯍꯩꯊꯕꯤꯔꯝꯒꯦ" ꯍꯥꯏꯗꯨꯅ ꯃꯀꯣꯛꯅ ꯃꯥꯒꯤ ꯃꯍꯩꯒꯤ ꯃꯇꯦꯡꯅ ꯑꯃꯨꯛ ꯍꯟꯅ ꯑꯍꯜ ꯑꯗꯨꯗ ꯏꯁꯤꯡ ꯑꯗꯨ ꯍꯩꯊꯕꯤꯔꯝꯃꯤ꯫ ꯑꯗꯨꯒ ꯃꯍꯥꯛꯁꯦ ꯌꯥꯝ ꯌꯥꯡꯅ ꯄꯥꯏꯈꯤꯔꯝꯃꯤ꯫ ꯑꯏꯪꯕ ꯏꯁꯤꯡ ꯑꯗꯨꯅ ꯊꯦꯡꯕ ꯃꯇꯝ ꯑꯁꯤꯗꯗꯤ ꯑꯃꯨꯛ ꯍꯟꯅ ꯍꯧꯖꯤꯛꯀꯤ ꯑꯍꯜ ꯑꯁꯦ ꯄꯥꯈꯠꯈꯤꯕ ꯀꯔꯤꯒ ꯉꯥꯏꯍꯥꯛꯇꯪ ꯑꯁꯦ ꯃꯐꯝ ꯑꯁꯤꯗ ꯃꯥꯁꯦ ꯐꯗ꯭ꯔꯥꯛ ꯇꯥꯈꯤꯔꯝꯃꯤ꯫ "ꯑꯦ, ꯀꯔꯤꯅꯣ, ꯀꯔꯤꯅꯣ, ꯀꯔꯤꯅꯣ?" ꯍꯥꯏꯗꯨꯅ ꯃꯥꯁꯦ ꯄꯥꯈꯠꯇꯨꯅ ꯁꯣꯟꯈꯤꯕꯅꯤ꯫ ꯑꯁꯨꯝꯅ ꯃꯀꯣꯛ ꯑꯁꯦ ꯊꯣꯛ ꯊꯥꯛ ꯈꯔ ꯇꯧꯕ ꯍꯥꯏꯕꯗꯨ ꯑꯗꯨꯝ ꯑꯣꯏꯔꯛꯂꯦ꯫ ꯃꯀꯧ ꯑꯁꯦ ꯂꯦꯛꯊꯕꯤ ꯑꯃꯗꯤ ꯃꯃꯩꯒꯤ ꯃꯅꯥꯛ ꯇꯝꯅ ꯂꯥꯛꯈ꯭ꯔꯦ, ꯑꯗꯨꯒ ꯁꯣꯔ ꯑꯁꯤ ꯀꯟꯅ ꯀꯟꯅ ꯍꯣꯜꯂꯗꯨꯅ ꯃꯥꯅ ꯄꯥꯎꯁꯤꯡꯁꯤ ꯇꯝꯂꯔꯤ꯫ "ꯁꯟꯁꯤꯡ ꯑꯗꯣ ꯁꯣꯏꯗꯅꯃꯛꯀꯤ ꯂꯥꯛꯑꯅꯤ, ꯏꯪꯂꯝꯃꯅꯤ꯫ ꯑꯩꯅ ꯑꯏꯪꯕ ꯏꯁꯤꯡꯗꯣ ꯑꯃꯨꯛ ꯍꯟꯅ ꯑꯩꯒꯤ ꯃꯍꯩꯒꯤ ꯃꯇꯦꯡꯅ ꯄꯨꯗꯨꯅ ꯍꯩꯊꯔꯝꯂꯕꯅꯤ꯫" ꯃꯥꯒꯤ ꯇꯧꯔꯤꯕ ꯊꯕꯛꯁꯤꯡ ꯑꯁꯤꯕꯨ ꯎꯕꯗ ꯂꯦꯛꯊꯕꯤ ꯑꯁꯦ ꯌꯥꯝꯅ ꯉꯛꯏ꯫ "ꯏꯁ, ꯑꯣꯟꯊꯣꯛꯅ ꯊꯋꯥꯏ ꯌꯥꯎꯕꯤꯔꯦꯗ꯫ ꯍꯥꯏꯕꯅ ꯀꯣꯜꯂꯤꯅꯦ, ꯊꯕꯛ ꯑꯣꯏꯅ ꯄꯥꯡꯊꯣꯔꯛꯄꯅ ꯍꯥꯜꯂꯤꯅꯦ꯫ ꯑꯦ, ꯅꯪ ꯀꯨꯏꯅ ꯊꯥꯗꯣꯛꯄ ꯌꯥꯔꯔꯣꯏ꯫ ꯂꯥꯎ, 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 ꯌꯨꯝꯗ ꯍꯟꯁꯤ ꯂꯥꯎ꯫ ꯏꯃꯥ ꯄꯥꯕꯨꯡꯁꯨ ꯑꯩꯕꯨ ꯉꯥꯏꯔꯝꯂꯒꯅꯤ꯫ ꯅꯪ ꯊꯣꯛ ꯃꯣꯛ ꯈꯔ ꯍꯦꯟꯃꯜꯂꯤ, ꯊꯣꯛ ꯃꯣꯛ ꯈꯔ ꯍꯦꯟꯃꯜꯂꯤꯀꯣ" ꯍꯥꯏꯗꯨꯅ ꯂꯦꯛꯊꯕꯤꯅ ꯉꯥꯡꯉꯤ꯫ ꯃꯀꯣꯛꯀꯤ ꯀꯔꯤꯃꯠꯇ ꯈꯪꯗꯕ ꯃꯥꯟꯕ ꯃꯇꯧ ꯑꯁꯤꯗ ꯑꯃꯨꯛꯁꯨ ꯅꯣꯛꯅꯤꯡꯕꯁꯨ ꯐꯥꯎꯔꯤꯕꯅꯤ꯫ ꯑꯁꯨꯝꯅ ꯑꯅꯤ ꯑꯁꯦ ꯃꯍꯥꯛꯅ ꯄꯨꯗꯨꯅ ꯂꯥꯛꯏ꯫ ꯆꯠꯅ ꯆꯠꯅ ꯂꯦꯛꯊꯕꯤꯅ ꯍꯥꯏꯔꯛꯏ, "ꯑꯣ, ꯄꯥꯇ꯭ꯔ ꯑꯗꯨꯅ ꯑꯩꯈꯣꯏꯗꯒꯤ ꯅꯠꯇ꯭ꯔꯥ?" ꯃꯀꯣꯛꯅ "ꯎꯝ, ꯃꯥꯅꯤ" ꯍꯥꯏꯗꯨꯅ ꯍꯥꯏ꯫ "ꯑꯗꯨ ꯍꯥꯟꯅ ꯊꯝꯃꯨ ꯆꯠꯂꯣ, ꯑꯗꯨꯒ ꯂꯥꯛꯑꯣ꯫ ꯇꯨ, ꯁꯟ ꯍꯣꯏꯔꯝꯕ ꯑꯍꯜ ꯑꯁꯦ ꯅꯪꯅ ꯄꯥꯇ꯭ꯔꯗꯨ ꯄꯨꯔꯒ ꯄꯥꯏꯈꯤꯕ ꯃꯇꯝ ꯑꯁꯤꯗ ꯀꯤꯕꯗꯒꯤ ꯃꯁꯥꯁꯤ ꯄꯥꯈꯠꯇꯨꯅ ꯋꯥꯟꯊꯔꯒ ꯇꯥꯍꯧꯔꯤꯁꯤ ꯎꯔꯗꯅ? ꯑꯩꯈꯣꯏ ꯂꯩ ꯍꯥꯏꯕꯁꯦ ꯈꯪꯍꯟꯕ ꯌꯥꯕ ꯅꯠꯇꯦꯅꯦ꯫ ꯑꯩꯈꯣꯏꯅ ꯑꯁꯤꯒꯨꯝꯕ ꯊꯕꯛ ꯀꯌꯥ ꯑꯃ ꯇꯧꯕꯁꯦ ꯀꯔꯤꯒꯨꯝꯕ ꯇꯥꯏꯕꯪ ꯃꯤ ꯈꯨꯜꯁꯤꯡ ꯑꯁꯤꯒꯤ ꯃꯤꯁꯤꯡꯁꯤꯅ ꯈꯪꯈꯤꯕ ꯇꯥꯔꯕꯗꯤ ꯅꯈꯣꯏꯁꯨ ꯑꯃꯠꯇ ꯂꯩꯕꯁꯨ ꯐꯪꯉꯣꯏ꯫ ꯆꯦꯛꯁꯤꯟꯅ ꯇꯧꯒꯗꯕꯅꯤ꯫ ꯆꯠꯂꯣ, ꯑꯗꯨ ꯍꯥꯟꯅ ꯊꯝꯃꯨ꯫ ꯎꯍꯟꯕ ꯌꯥꯗꯦ, ꯀꯅꯥꯃꯠꯇ ꯎꯍꯟꯗꯅ ꯂꯣꯟꯅ ꯊꯝꯂꯝꯃꯨ꯫" ꯃꯀꯣꯛꯁꯨ ꯂꯦꯛꯊꯕꯤꯅ ꯍꯥꯏꯔꯤꯕ ꯋꯥ ꯑꯗꯨ ꯌꯥꯔꯦ꯫ ꯑꯃꯨꯛ ꯍꯟꯅ ꯄꯥꯇ꯭ꯔ ꯑꯗꯣ ꯃꯥꯅ ꯊꯝꯕ ꯂꯥꯛꯄꯅꯤ꯫ ꯃꯇꯝ ꯑꯁꯤꯗ ꯂꯦꯛꯊꯕꯤ ꯑꯃꯗꯤ ꯃꯃꯩ ꯑꯁꯦ ꯃꯈꯣꯏ ꯑꯅꯤꯇꯃꯛꯇ ꯃꯇꯝ ꯑꯃ ꯂꯥꯛꯄ ꯍꯧꯕꯅꯤ꯫ ꯑꯗꯨꯕꯨ ꯑꯁꯣꯝꯗꯗꯤ ꯀꯔꯤ ꯀꯝꯗꯧꯔꯤ? ꯄꯥꯇ꯭ꯔꯗꯨ ꯑꯃꯨꯛ ꯍꯟꯅ ꯃꯀꯣꯛꯅ ꯊꯝꯂꯨꯔꯒ ꯃꯥꯒꯤ ꯃꯍꯩꯒꯤ ꯃꯇꯦꯡꯅ ꯄꯥꯏꯗꯨꯅ ꯂꯥꯛꯄ ꯃꯇꯝ ꯑꯁꯤꯗꯗꯤ ꯉꯁꯥꯏꯒꯤ ꯂꯦꯛꯊꯕꯤꯈꯣꯏꯒꯤ ꯏꯪꯈꯣꯜ ꯑꯁꯤꯒꯤ ꯍꯦꯛ ꯋꯥꯡꯃ ꯁꯝꯕꯜ ꯑꯗꯨꯒꯤ ꯃꯄꯥꯟꯃꯛꯇꯗꯅꯤ꯫ ꯅꯨꯄꯤ ꯑꯃꯅ ꯃꯁꯝꯁꯤꯡ ꯑꯗꯨ ꯄꯨꯟꯅ ꯊꯥꯗꯔꯒ ꯃꯥꯅ ꯅꯣꯟꯊꯔꯒ ꯃꯥꯒꯤ ꯃꯁꯥꯁꯤꯅ ꯁꯟ ꯁꯥ ꯁꯥꯗꯨꯅ ꯆꯠꯅꯕꯒꯤ ꯃꯑꯣꯡ ꯑꯃꯗ ꯇꯧꯔꯤ꯫ ꯑꯗꯨꯒ ꯃꯥꯒꯤ ꯃꯅꯤꯡꯗꯅ ꯅꯨꯄꯥ ꯑꯃꯅ ꯃꯥꯅ ꯁꯟ ꯁꯥꯗꯨꯅ ꯆꯠꯂꯤꯕꯁꯦ ꯃꯈꯣꯡ ꯑꯁꯤꯗ ꯃꯥꯅ ꯌꯥꯟꯗꯨꯅ ꯆꯤꯡꯅꯕ ꯀꯟꯅ ꯀꯟꯅ ꯍꯣꯠꯅꯔꯤ꯫ ꯃꯇꯝ ꯑꯁꯤꯗ ꯅꯨꯄꯤ ꯑꯁꯤꯅ ꯍꯦꯛꯇ ꯃꯁꯥꯁꯤ ꯆꯠꯅꯕ ꯌꯥꯝꯅ ꯀꯟꯅ ꯍꯣꯠꯅꯩ, ꯑꯗꯨꯒ ꯅꯨꯄꯥꯁꯤꯅꯁꯨ ꯆꯠꯄ ꯉꯝꯗꯅꯕ ꯌꯥꯟꯗꯨꯅ ꯇꯧꯔꯤ꯫ ꯑꯁꯣꯝꯗꯗꯤ ꯑꯉꯥꯟꯕ ꯃꯇꯝꯅꯒ ꯑꯣꯏꯔꯦ꯫ ꯃꯁꯤꯗ ꯃꯀꯣꯛꯅ ꯃꯇꯧ ꯑꯁꯤ ꯎꯕꯗꯗꯤ ꯁꯥꯎꯅꯤꯡꯕꯣꯏ ꯀꯔꯤꯑꯣꯏ, "ꯀꯔꯤꯅꯣꯅꯦ ꯏꯉꯥꯟ ꯉꯥꯟꯕ ꯃꯇꯝ ꯑꯁꯤꯗ ꯇꯧꯔꯤꯁꯤꯅ? ꯅꯨꯄꯤ ꯑꯁꯤꯒꯤ ꯃꯈꯣꯡ ꯑꯁꯤꯗ ꯌꯥꯟꯗꯨꯅ ꯆꯤꯡꯅꯕ ꯍꯣꯠꯅꯩꯅꯦ꯫ ꯃꯐꯝ ꯑꯁꯤꯗ ꯃꯤ ꯀꯅꯥ ꯂꯩꯇꯦ ꯍꯥꯏꯗꯨꯅ ꯇꯧꯔꯤꯕ ꯖꯥꯠꯂꯅꯦ? ꯀꯃꯥꯏꯅ ꯇꯧꯅꯤ? ꯑꯣꯖꯥꯅꯗꯤ ꯑꯩꯕꯨ ꯎꯍꯟꯒꯅꯨ, ꯇꯥꯏꯕꯪ ꯃꯤꯅ ꯎꯔꯕꯗꯤ ꯈꯨꯗꯣꯡ ꯊꯤꯒꯅꯤ ꯍꯥꯏ꯫ ꯑꯁꯤꯗꯤ ꯑꯁꯤꯗ ꯑꯩꯅ ꯃꯇꯦꯡ ꯄꯥꯡꯗꯗꯤ ꯌꯥꯔꯔꯣꯏ꯫ ꯀꯔꯝꯅ ꯄꯥꯡꯒꯅꯤ? ꯀꯔꯝꯅ ꯄꯥꯡꯒꯅꯤ? ꯑꯣ, ꯈꯪꯂꯦ꯫ ꯇꯨꯡꯗ ꯌꯥꯜꯂꯤꯕ ꯅꯨꯄꯥ ꯑꯁꯤꯒꯤ ꯃꯈꯣꯡ ꯑꯁꯤꯗ ꯍꯦꯛꯇ ꯀꯥꯎꯔꯒꯦ, ꯅꯠꯇ꯭ꯔꯒ ꯃꯀꯣꯛꯇ ꯀꯤꯟꯅ ꯃꯨꯔꯁꯨ ꯃꯨꯔꯒꯦ꯫ ꯈꯪꯒꯅꯤ꯫ ꯁꯛ ꯎꯍꯟꯗꯕꯤꯗ ꯍꯦꯛꯇ ꯆꯪꯁꯤꯜꯂꯒꯦ꯫ ꯑꯩꯒꯤ ꯍꯧꯅꯕꯤ ꯇꯧꯔꯒꯦ, ꯑꯩꯒꯤ ꯍꯧꯅꯕꯤ ꯇꯧꯔꯒꯦ" ꯍꯥꯏꯗꯨꯅ ꯃꯀꯣꯛ ꯑꯁꯦ ꯌꯥꯝꯅ ꯌꯥꯡꯅ ꯄꯥꯏꯁꯤꯟꯈ꯭ꯔꯦ꯫ ꯑꯗꯨꯒ ꯃꯥꯒꯤ ꯃꯁꯛꯇꯤ ꯎꯍꯟꯗꯅ ꯅꯨꯄꯤ ꯑꯗꯨꯒꯤ ꯃꯈꯣꯡꯗ ꯌꯥꯟꯗꯨꯅ ꯆꯤꯡꯂꯤꯕ ꯅꯨꯄꯥ ꯑꯁꯤꯒꯤ ꯂꯨꯈꯝꯗ ꯑꯃꯗꯤ ꯅꯪꯒꯜꯗ ꯃꯥꯒꯤ ꯃꯊꯨꯟꯗ ꯀꯥꯎꯁꯤꯜꯂꯝꯃꯤ꯫ ꯀꯥꯎꯕ ꯃꯇꯝ ꯑꯁꯤꯗ ꯅꯨꯄꯥ ꯑꯁꯦ ꯍꯦꯛꯇ ꯅꯥꯕꯣꯏ ꯀꯔꯤꯑꯣꯏ ꯃꯁꯥꯁꯦ ꯅꯥꯍꯦ ꯅꯥꯍꯦꯗꯨꯅ ꯃꯥꯁꯦ ꯂꯣꯡꯊꯣꯔꯛꯏ꯫ ꯅꯨꯄꯥ ꯑꯗꯨꯅ ꯌꯥꯜꯂꯝꯕꯗꯨ ꯊꯥꯗꯣꯛꯈꯤꯗꯨꯅ ꯅꯥꯗꯨꯅ ꯆꯩꯅꯥ ꯈꯥꯡꯂꯤꯉꯩ ꯃꯇꯝ ꯑꯁꯤꯗ ꯅꯨꯄꯤ ꯑꯁꯦ ꯃꯥꯏꯊꯣꯡ ꯐꯠ ꯂꯩꯊꯣꯔꯛꯏ꯫ ꯑꯗꯨꯒ ꯀꯟꯅ ꯀꯟꯅ ꯅꯣꯛꯇꯨꯅ, "ꯑꯦ, ꯀꯔꯤꯒꯤ ꯌꯥꯟꯗ꯭ꯔꯤꯕ? ꯑꯩꯉꯣꯟꯗ ꯀꯔꯤꯒꯤ ꯆꯤꯡꯗ꯭ꯔꯤꯕ?" ꯍꯥꯏꯗꯨꯅ ꯋꯥ ꯍꯥꯏꯔꯛꯄꯅꯤ꯫ ꯃꯈꯣꯏꯁꯤꯡ ꯑꯁꯤꯅ ꯃꯃꯥꯏꯁꯤꯡ ꯑꯗꯨ ꯂꯩꯊꯣꯔꯛꯄ ꯃꯇꯝ ꯑꯁꯤꯗꯗꯤ ꯃꯤꯀꯨꯞ ꯑꯁꯤꯗꯅꯤ ꯃꯀꯣꯛꯅ ꯃꯁꯛ ꯈꯪꯕꯁꯤ ꯎꯕꯁꯤ꯫ ꯃꯈꯣꯏ ꯑꯅꯤꯒꯤ ꯃꯁꯛ ꯑꯁꯤ ꯎꯕꯗꯗꯤ ꯃꯀꯣꯛ ꯑꯁꯤ ꯌꯥꯝꯅ ꯉꯛꯈ꯭ꯔꯦ꯫ ꯊꯥꯖꯕꯁꯨ ꯉꯝꯗꯦ ꯑꯁꯨꯝꯅ ꯇꯧꯔꯤꯕꯁꯤ ꯀꯔꯤꯒꯤꯅꯣ ꯍꯥꯏꯕꯁꯦ꯫ ꯃꯁꯤꯗꯒꯤ ꯃꯀꯣꯛ ꯑꯁꯦ ꯃꯅꯤꯡ ꯈꯪꯍꯟ ꯍꯜꯂꯤ꯫ ꯑꯗꯨꯒ, "ꯑꯦ, ꯀꯔꯤꯅꯣ? ꯑꯅꯤꯁꯤꯒꯤ ꯃꯇꯧ ꯑꯁꯤ ꯀꯔꯤꯅꯣ? ꯑꯅꯤꯁꯤꯒꯤ ꯃꯇꯧ ꯑꯁꯤ ꯀꯔꯤꯅꯣ?" ꯍꯥꯏꯗꯨꯅ ꯃꯍꯥꯛꯁꯦ ꯌꯥꯡꯅ ꯂꯦꯛꯊꯕꯤꯒꯤ ꯃꯅꯥꯛꯇ ꯑꯃ ꯂꯥꯛꯑꯝꯃꯤ꯫ ꯂꯦꯛꯊꯕꯤꯒꯤ ꯃꯅꯥꯛ ꯑꯗꯨ ꯍꯦꯛ ꯌꯧꯔꯕꯗ ꯂꯦꯛꯊꯕꯤꯅ, "ꯀꯔꯤ ꯑꯃꯨꯛ ꯇꯧꯔꯨꯔꯦ? ꯍꯟꯗꯛꯅ ꯀꯅꯥꯗ ꯀꯔꯤ ꯀꯩꯀꯥꯛ ꯇꯧꯔꯝꯂꯦ? ꯍꯥꯏꯌꯨ, ꯍꯟꯗꯛꯅ ꯀꯔꯤ ꯇꯧꯔꯕꯅꯣꯅꯦ?" ꯍꯥꯏꯗꯨꯅ ꯍꯥꯏꯔꯛꯏ꯫ ꯃꯇꯝ ꯑꯁꯤꯗ ꯃꯀꯣꯛꯅ ꯌꯥꯝꯅ ꯅꯨꯡꯉꯥꯏꯇꯅ ꯍꯥꯏꯔꯛꯏ, "ꯍꯟꯗꯛꯇꯤ ꯀꯩꯀꯥꯛ ꯅꯠꯇꯦ, ꯑꯁꯦꯡꯕ ꯋꯥꯅꯤ꯫ ꯅꯈꯣꯏꯒꯤ ꯏꯃꯥꯒ ꯄꯥꯕꯨꯡꯒꯗꯣ ꯁꯝꯕꯜ ꯃꯇꯥꯏꯗ ꯁꯟ ꯁꯥ ꯁꯥꯗꯨꯅ ꯀꯔꯤ ꯀꯔꯤꯅꯣ ꯄꯪꯍꯣꯠꯇ ꯍꯣꯠꯂꯒ ꯂꯩꯔꯝꯃꯤ꯫ ꯏꯁ, ꯃꯈꯣꯏ ꯑꯅꯤꯒꯤ ꯃꯇꯧꯗꯣ ꯑꯉꯥꯎꯕꯒꯤ ꯃꯑꯣꯡ ꯃꯇꯧꯁꯨ ꯃꯥꯜꯂꯤ" ꯍꯥꯏꯗꯨꯅ ꯍꯥꯏꯔꯛꯏ꯫ ꯑꯗꯨꯕꯨ ꯊꯣꯡꯕꯣꯛ ꯌꯥꯝꯅ ꯇꯧꯕ ꯃꯀꯣꯛꯅꯤꯅ ꯂꯦꯛꯊꯕꯤꯅ ꯋꯥꯗꯣ ꯊꯥꯖꯔꯝꯗꯦ꯫ "ꯏꯁ, ꯑꯣ, ꯑꯩꯈꯣꯏꯒꯤ ꯌꯨꯝꯒꯤ ꯏꯃꯥꯒ ꯄꯥꯕꯨꯡꯒꯗ ꯑꯃꯨꯛ ꯅꯪꯒꯤ ꯊꯣꯡꯕꯣꯛ ꯀꯥꯔꯟ ꯉꯥꯡꯕꯤꯗꯣ ꯍꯧꯔꯕ꯭ꯔꯥ? ꯌꯥꯔꯦ, ꯇꯨꯃꯤꯟ ꯆꯠꯁꯤꯜꯂꯣ꯫" ꯃꯀꯣꯛꯅ ꯍꯥꯏ, "ꯐꯥꯒꯤ ꯅꯠꯇꯦ, ꯑꯁꯦꯡꯕꯅꯦ꯫ ꯑꯩꯅ ꯍꯥꯏꯔꯤꯁꯦ ꯑꯁꯦꯡꯕꯅꯦ꯫ ꯑꯩꯈꯣꯏꯒꯤ ꯏꯃꯥꯒ ꯄꯥꯕꯨꯡꯒꯗꯣ ꯁꯝꯕꯜ ꯑꯗꯨꯒꯤ ꯏꯪꯈꯣꯜ ꯃꯅꯨꯡꯂꯣꯝꯗ ꯅꯠꯇꯦ, ꯃꯄꯥꯟꯂꯣꯝꯗꯅꯤ ꯃꯈꯣꯏꯅ ꯂꯩꯍꯧꯔꯤꯕꯗꯣ꯫ ꯀꯔꯤ ꯃꯇꯧꯅꯣ ꯈꯪꯗꯦ꯫ ꯑꯩ ꯌꯥꯝꯅ ꯉꯛꯏ, ꯑꯩ ꯌꯥꯝꯅ ꯉꯛꯏ" ꯍꯥꯏꯗꯨꯅ ꯍꯟꯖꯤꯟ ꯍꯟꯖꯤꯟ ꯃꯥꯅ ꯋꯥꯁꯦ ꯍꯥꯏꯔꯔꯤ꯫ ꯃꯃꯩꯅꯁꯨ ꯃꯀꯣꯛꯀꯤ ꯋꯥꯁꯦ ꯊꯥꯖꯔꯝꯗꯦ꯫ ꯑꯗꯨꯅ ꯃꯀꯣꯛꯅ ꯐꯅ ꯀꯟꯅ ꯍꯥꯏꯔꯕꯁꯨ ꯃꯃꯩꯅꯁꯨ ꯌꯥꯔꯝꯗꯦ, "ꯅꯪꯅ ꯑꯣꯏꯗꯕ ꯉꯥꯡꯕꯅꯤ" ꯍꯥꯏꯗꯨꯅ ꯍꯥꯏ꯫ ꯑꯗꯨꯕꯨ ꯃꯀꯣꯛꯅ ꯇꯣꯏꯅ ꯇꯣꯏꯅ ꯍꯟꯖꯤꯟ ꯍꯟꯖꯤꯟ ꯍꯥꯏꯖꯕꯗꯒꯤ, "ꯂꯥꯎ, ꯆꯠꯂꯁꯤ ꯂꯥꯎ" ꯍꯥꯏꯗꯨꯅ ꯂꯥꯛꯄꯅꯤ꯫ ꯍꯥꯏꯕꯒ ꯇꯧꯕꯗꯤ ꯃꯈꯣꯏꯅ ꯍꯦꯛ ꯌꯧꯔꯛꯄ ꯃꯇꯝꯗꯗꯤ ꯁꯝꯕꯜ ꯑꯗꯨꯒꯤ ꯃꯄꯥꯟꯂꯣꯝꯗꯅꯤ꯫ ꯂꯦꯛꯊꯕꯤꯒꯤ ꯃꯃꯥ ꯑꯃꯗꯤ ꯃꯄꯥꯅ ꯑꯣꯏꯔꯝꯂꯤꯕ ꯃꯑꯣꯡ ꯃꯇꯧ ꯑꯁꯤ ꯎꯕꯗꯗꯤ ꯂꯦꯛꯊꯕꯤ ꯌꯥꯝꯅ ꯉꯛꯈ꯭ꯔꯦ꯫ ꯌꯥꯝꯅ ꯌꯥꯡꯅ ꯆꯪꯁꯤꯜꯂꯤ꯫ ꯑꯗꯨꯒ ꯃꯃꯥ ꯃꯄꯥ ꯑꯅꯤꯕꯨ ꯂꯦꯡꯍꯟ ꯂꯦꯡꯍꯟꯗꯨꯅ, "ꯀꯩꯗꯧꯔꯒꯦ, ꯀꯩꯗꯧꯔꯒꯦ?" ꯍꯥꯏꯗꯨꯅ ꯂꯦꯛꯊꯕꯤꯅ ꯋꯥ ꯍꯪꯉꯤ꯫ ꯃꯇꯝ ꯑꯁꯤꯗ ꯃꯃꯥ ꯑꯃꯗꯤ ꯃꯄꯥꯒꯤ ꯑꯣꯏꯔꯤꯕ ꯃꯑꯣꯡ ꯃꯇꯧ ꯑꯁꯤ ꯑꯉꯥꯎꯕ ꯑꯉꯥꯎꯕꯤꯒꯤ ꯑꯣꯏꯔꯤꯕ ꯃꯑꯣꯡ ꯃꯇꯧꯒ ꯆꯞ ꯃꯥꯟꯅꯈ꯭ꯔꯦ꯫ ꯃꯤ ꯎꯕꯗ ꯃꯁꯛ ꯈꯪꯈꯤꯗ꯭ꯔꯦ꯫ ꯇꯣꯉꯥꯟꯅ ꯃꯤꯠꯌꯦꯡ ꯅꯥꯌꯦꯡ, ꯇꯣꯉꯥꯟꯕ ꯁꯣꯔ ꯑꯃꯅꯤ ꯃꯈꯣꯏꯅ ꯍꯣꯜꯂꯛꯂꯤꯕ꯫ ꯃꯇꯧ ꯑꯁꯤ ꯎꯕꯗ ꯂꯤꯛꯊꯕꯤ ꯌꯥꯝꯅ ꯉꯛꯏ꯫ ꯑꯗꯨꯒ ꯃꯀꯣꯛ ꯑꯃꯗꯤ ꯃꯃꯩꯁꯨ ꯈꯔ ꯂꯥꯞꯇꯛꯅ ꯌꯥꯝꯅ ꯉꯛꯅ ꯃꯑꯣꯡ ꯃꯇꯧ ꯑꯁꯤꯕꯨ ꯌꯦꯡꯂꯔꯤ꯫ ꯑꯁꯨꯝꯅ ꯌꯦꯡꯂꯤꯉꯩ, ꯑꯁꯨꯝꯅ ꯉꯥꯏꯍꯥꯛꯇꯪ ꯂꯩꯔꯤꯉꯩ ꯃꯇꯝ ꯑꯁꯤꯗꯗꯤ ꯃꯃꯩ ꯑꯃꯗꯤ ꯃꯀꯣꯛ ꯑꯁꯦ ꯑꯁꯨꯝꯅ ꯌꯦꯡꯂꯝꯕꯗꯒꯤ ꯃꯈꯣꯏ ꯑꯅꯤꯁꯦ ꯇꯞꯅ ꯇꯞꯅ ꯃꯅꯤꯡ ꯍꯟꯈ꯭ꯔꯦ꯫ ꯃꯅꯤꯡ ꯍꯜꯂꯤꯕꯁꯦ ꯀꯔꯤꯒꯤꯅꯣ ꯍꯥꯏꯕ ꯃꯇꯝ ꯑꯁꯤꯗ ꯑꯇꯩ ꯑꯃꯠꯇ ꯅꯠꯇ꯭ꯔꯦ꯫ ꯂꯝ ꯈꯨꯅꯨ ꯑꯗꯣ ꯊꯣꯛꯂꯛꯂꯦ, ꯂꯝ ꯈꯨꯅꯨ ꯑꯗꯨ ꯎꯈ꯭ꯔꯦ꯫ ꯂꯝ ꯈꯨꯅꯨ ꯑꯗꯨ ꯎꯕꯗꯒꯤ ꯃꯈꯣꯏ ꯑꯅꯤꯁꯦ ꯇꯞꯅ ꯇꯞꯅ ꯃꯅꯤꯡ ꯍꯟꯕꯅꯤ꯫ ꯂꯤꯛꯊꯕꯤꯁꯨ ꯃꯃꯥ ꯃꯄꯥ ꯑꯅꯤꯕꯨ ꯂꯦꯡꯍꯟ ꯂꯦꯡꯍꯟ "ꯀꯩꯗꯧꯔꯒꯦ, ꯀꯩꯗꯧꯔꯒꯦ?" ꯍꯥꯏꯗꯨꯅ ꯋꯥ ꯍꯪꯂꯤꯉꯩ ꯃꯇꯝ ꯑꯁꯤꯗ ꯃꯥꯒꯤ ꯃꯅꯤꯡꯂꯣꯝꯗ ꯃꯀꯣꯛ ꯑꯃꯗꯤ ꯃꯃꯩꯅ ꯋꯥ ꯉꯥꯡꯅꯔꯤꯕ, ꯃꯈꯣꯏꯅ ꯀꯤꯕꯒꯤ ꯁꯥꯍꯨꯝ, ꯃꯈꯣꯏꯅ ꯀꯤꯕꯒꯤ ꯁꯣꯜꯂꯤꯕ ꯁꯣꯔꯁꯤꯡ ꯑꯁꯦ ꯂꯤꯛꯊꯕꯤꯅ ꯇꯥꯏ, ꯃꯥꯅ ꯈꯪꯉꯤ꯫ ꯃꯁꯤꯗꯒꯤ ꯂꯤꯛꯊꯕꯤꯁꯨ ꯀꯔꯤ ꯂꯩꯔꯕꯅꯣ ꯃꯅꯥꯛꯁꯤꯗ, ꯀꯔꯤꯒꯨꯝꯕ ꯑꯃꯗꯤ ꯂꯥꯛꯂꯝꯕ ꯇꯥꯔꯦ ꯍꯥꯏꯗꯨꯅ ꯃꯥꯁꯨ ꯐꯠ ꯂꯩꯊꯣꯔꯛꯄꯅꯤ, ꯌꯦꯡꯂꯨꯕꯅꯤ꯫ ꯍꯦꯛ ꯌꯦꯡꯂꯨꯕ ꯃꯇꯝ ꯑꯁꯤꯗꯗꯤ ꯂꯝ ꯈꯨꯅꯨꯒ ꯂꯤꯛꯊꯕꯤꯒ ꯃꯤꯆꯥꯟꯅꯈ꯭ꯔꯦ꯫ ꯃꯊꯪꯒꯤ ꯇꯥꯡꯀꯛ ꯉꯥꯏꯕꯤꯌꯨ꯫ ꯂꯝ ꯈꯨꯅꯨ ꯑꯃꯗꯤ ꯂꯤꯛꯊꯕꯤ ꯃꯈꯣꯏ ꯑꯅꯤꯒꯤ ꯃꯔꯛꯇ ꯀꯔꯝꯕ ꯂꯥꯟꯖꯥꯎ? ꯃꯌꯥꯝꯕꯨ ꯑꯔꯣꯏꯕꯗ ꯗꯥꯟ ꯈꯨꯃꯟ ꯑꯃꯨꯛ ꯍꯟꯅ ꯈꯨꯔꯨꯝꯖꯔꯤ꯫